ꯂꯧꯃꯤꯁꯤꯡꯒꯤ ꯌꯥꯏꯐꯅꯕ ꯁꯦꯟꯇꯔꯅ ꯄꯤꯔꯤꯕ ꯁ꯭ꯀꯤꯝꯁꯤꯡ ꯃꯅꯤꯄꯨꯔ ꯒꯚꯔꯟꯃꯦꯟꯠꯅ ꯅꯤꯡꯊꯤꯅ ꯆꯠꯅꯍꯟꯗ꯭ꯔꯦ ꯍꯥꯏꯅ Union Minister of Agriculture and Farmers Welfare Radha ꯃꯣꯍꯟꯅ state ꯒꯚꯔꯟꯃꯦꯟꯠꯕꯨ ꯃꯔꯥꯜ ꯁꯤꯈ꯭ꯔꯦ꯫ ꯅꯨꯃꯤꯠ ꯅꯤꯅꯤꯒꯤ ꯈꯣꯡꯆꯠꯇ ꯏꯝꯐꯥꯜꯗ ꯂꯥꯛꯈꯤꯕ ꯋꯨꯃꯦꯟ ꯑꯦꯟ ꯆꯥꯏꯜ ꯗꯤꯕꯂꯞꯃꯦꯟꯠꯀꯤ ꯌꯨꯅꯤꯌꯟ ꯃꯤꯅꯤꯁꯇꯔ ꯃꯦꯅꯀꯥ ꯁꯟꯖꯌ ꯒꯥꯟꯙꯤꯅ ꯂꯝꯗꯝ ꯑꯁꯤꯒꯤ ꯅꯨꯄꯤꯁꯤꯡꯗ ꯍꯛꯊꯦꯡꯅꯅ ꯎꯅꯈ꯭ꯔꯦ꯫ ꯂꯨꯄꯥ 500 ꯑꯃꯁꯨꯡ 1000 ꯆꯠꯄꯤ ꯁꯤꯟꯗꯣꯛꯄ ꯑꯃꯗꯤ ꯑꯔꯤꯕꯁꯤꯡ ꯊꯝꯖꯤꯟꯕ ꯂꯥꯛꯅꯕ ꯃꯤꯌꯥꯝꯅ ꯁ꯭ꯇꯦꯠ ꯑꯁꯤꯒꯤ ꯕꯦꯡꯛꯁꯤꯡꯗ ꯉꯁꯤ ꯀ꯭ꯔꯤꯛ ꯀ꯭ꯔꯤꯛ ꯏꯟꯅꯈ꯭ꯔꯦ꯫ ꯑꯃꯁꯨꯡ ꯑꯄꯨꯟꯕ ꯂꯨꯄꯥ ꯀꯣꯇꯤ 8 ꯂꯣꯝꯒꯤ ꯂꯨꯄꯥ 100 ꯆꯠꯄꯤ ꯑꯃꯁꯨꯡ ꯂꯨꯄꯥ ꯀꯣꯇꯤ 100 ꯔꯣꯝꯒꯤ ꯑꯅꯧꯕ ꯂꯨꯄꯥ 2000 ꯆꯠꯄꯤ ꯃꯅꯤꯄꯨꯔꯗ ꯍꯌꯦꯡ ꯅꯨꯡꯊꯤꯜꯗ ꯌꯧꯔꯛꯂꯒꯅꯤ ꯍꯥꯏꯅ ꯆꯤꯐ ꯁꯦꯀ꯭ꯔꯦꯇꯔꯤ ꯑꯣ ꯅꯕꯀꯤꯁꯣꯔꯅ ꯐꯣꯡꯗꯣꯛꯈ꯭ꯔꯦ꯫ ꯃꯌꯥꯝ ꯈꯨꯔꯨꯝꯖꯔꯤ, ꯑꯗꯣꯝꯅ ꯌꯦꯡꯕꯤꯔꯤꯕꯁꯤ ꯏꯝꯄꯦꯛ ꯅ꯭ꯌꯨꯁꯅꯤ꯫ ꯑꯩ ꯀꯦ ꯀꯦ ꯊꯣꯛꯆꯣꯝꯅ ꯍꯧꯖꯤꯛ ꯄꯨꯡꯖꯥ ꯑꯁꯤ ꯐꯥꯎꯕꯒꯤ ꯃꯔꯨꯑꯣꯏꯕ ꯄꯥꯎꯁꯤꯡ ꯃꯌꯥꯝꯗ ꯄꯤꯖꯔꯤ꯫ Central Agriculture University Regional Fair 2016-17 ꯉꯁꯤ Union Minister of Agriculture and Farmers Welfare Radha Mohan ꯁꯤꯡꯅ ꯍꯧꯗꯣꯛꯈꯤꯕꯒ ꯂꯣꯏꯅꯅ CAUꯒꯤ ꯑꯣꯗꯤꯇꯣꯔꯤꯌꯝ ꯑꯃꯗꯤ PG boys hostel ꯃꯤꯅꯤꯁꯇꯔꯅ ꯉꯁꯤ ꯁꯪꯒꯥꯈ꯭ꯔꯦ꯫ ꯂꯣꯏꯅꯅ ꯂꯧꯃꯤꯁꯤꯡꯒꯤ ꯌꯥꯏꯐꯅꯕ ꯁꯦꯟꯇꯔꯅ ꯄꯤꯔꯤꯕ ꯁ꯭ꯀꯤꯝꯁꯤꯡ ꯃꯅꯤꯄꯨꯔ ꯒꯚꯔꯟꯃꯦꯟꯠꯅ ꯅꯤꯡꯊꯤꯅ ꯆꯠꯅꯍꯟꯗ꯭ꯔꯦ ꯍꯥꯏꯅ ꯃꯤꯅꯤꯁꯇꯔꯅ ꯁ꯭ꯇꯦꯠ ꯒꯚꯔꯟꯃꯦꯟꯠꯕꯨ ꯃꯔꯥꯜ ꯁꯤꯈ꯭ꯔꯦ꯫ The Organizing Committee of CAU Regional Fair 2016-17ꯅ ꯁꯤꯟꯗꯨꯅ ꯏꯔꯣꯏꯁꯦꯝꯕꯗ ꯂꯩꯕ CAUꯒꯤ ꯀꯝꯄ꯭ꯂꯦꯛꯁꯇ ꯄꯥꯡꯊꯣꯛꯈꯤꯕ CAU Regional Fair 2016-17ꯒꯤ ꯊꯧꯔꯝ ꯑꯗꯨꯗ ꯑꯊꯣꯏꯕ ꯃꯤꯊꯨꯡꯂꯦꯟ ꯑꯣꯏꯅ ꯋꯥ ꯉꯥꯡꯂꯗꯨꯅ ꯃꯤꯅꯤꯁꯇꯔ ꯔꯥꯙꯥ ꯃꯣꯍꯟ ꯁꯤꯡꯅ ꯍꯥꯏ, ꯂꯧꯃꯤ ꯂꯥꯈ 1 ꯍꯦꯟꯅ ꯂꯩꯕ ꯃꯅꯤꯄꯨꯔꯗ ꯁꯨꯞꯅꯒꯤ ꯂꯧꯃꯤ 3000 ꯔꯣꯝꯗ ꯁꯣꯏꯜ ꯍꯦꯜꯊ ꯀꯥꯔꯗ ꯌꯦꯟꯊꯣꯛꯂꯤꯕ ꯑꯁꯤꯗ ꯃꯤꯅꯤꯁꯇꯔꯅ ꯊꯃꯣꯏ ꯁꯣꯛꯅ ꯅꯨꯡꯉꯥꯏꯇꯕ ꯐꯥꯎꯏ ꯍꯥꯏꯈꯤ꯫ ꯃꯍꯥꯛꯅ ꯍꯥꯏ, ꯏꯟꯗꯤꯌꯥꯒꯤ ꯑꯋꯥꯡ ꯅꯣꯡꯄꯣꯛꯇ ꯂꯩꯕ ꯁ꯭ꯇꯦꯠꯁꯤꯡ ꯑꯁꯤ ꯑꯦꯒ꯭ꯔꯤꯀꯜꯆꯔꯒꯤ ꯂꯝꯗ ꯌꯥꯝꯅ ꯆꯨꯅꯕ ꯃꯐꯝ ꯑꯣꯏꯕ ꯃꯔꯝꯅ ꯁꯦꯟꯇꯔꯅ ꯑꯈꯟꯅꯅ ꯃꯤꯠꯌꯦꯡ ꯊꯝꯂꯤꯕꯅꯤ꯫ ꯍꯥꯟꯅ ꯑꯋꯥꯡ ꯅꯣꯡꯄꯣꯛ ꯂꯝꯗꯝꯗ ꯑꯦꯒ꯭ꯔꯤꯀꯜꯆꯔ ꯀꯣꯂꯦꯖ ꯇꯔꯦꯠꯈꯛ ꯂꯩꯔꯝꯕ ꯑꯗꯨ ꯍꯧꯖꯤꯛꯇꯤ ꯀꯣꯂꯦꯖ 13 ꯁꯨꯔꯦ ꯑꯃꯗꯤ ꯑꯋꯥꯡ ꯅꯣꯡꯄꯣꯛ ꯂꯝꯗ ꯂꯩꯔꯤꯕ ꯁ꯭ꯇꯦꯠꯁꯤꯡꯒꯤ ꯑꯣꯏꯅ ꯆꯍꯤ 2014-15ꯒꯤ ꯑꯦꯒ꯭ꯔꯤꯀꯜꯆꯔ ꯑꯦꯖꯨꯀꯦꯁꯟꯒ ꯃꯔꯤ ꯂꯩꯅꯕ ꯕꯖꯦꯠꯇ ꯂꯨꯄꯥ ꯀꯣꯇꯤ 150 ꯀꯥꯏꯊꯔꯝꯕ ꯑꯗꯨ ꯑꯣꯟꯊꯣꯛꯇꯨꯅ ꯍꯧꯖꯤꯛꯇꯤ ꯂꯨꯄꯥ ꯀꯣꯇꯤ 20 ꯍꯥꯞꯀꯠꯂꯦ ꯍꯥꯏꯈꯤ꯫ ꯃꯅꯤꯄꯨꯔ ꯑꯁꯤ ꯈꯣꯏꯍꯤ ꯂꯣꯛꯄꯗ ꯌꯥꯝꯅ ꯆꯥꯟꯅꯕ ꯃꯐꯝ ꯑꯣꯏꯕꯅ CAUꯒꯤ ꯃꯇꯦꯡꯅ Integrated Bee Keeping Development Centre ꯑꯃ ꯑꯊꯨꯕ ꯃꯇꯝꯗ ꯊꯝꯂꯒꯅꯤ ꯍꯥꯏꯅꯁꯨ ꯃꯤꯅꯤꯁꯇꯔꯅ ꯊꯥꯖꯕ ꯄꯤꯈꯤ꯫ ꯊꯧꯔꯝ ꯑꯗꯨꯗ 1 ꯂꯥꯈ ꯐ꯭ꯔꯨꯏꯠ ꯀ꯭ꯔꯣꯞꯁ ꯄ꯭ꯂꯥꯟꯇꯦꯁꯟꯁꯨ ꯃꯤꯅꯤꯁꯇꯔꯅ ꯍꯧꯗꯣꯛꯈꯤ ꯑꯃꯗꯤ ꯈꯟꯒꯠꯂꯕ ꯂꯧꯃꯤꯁꯤꯡꯗ ꯃꯅꯥ ꯃꯁꯤꯡ ꯊꯥꯅꯅꯕ ꯃꯆꯥꯛꯁꯤꯡ ꯑꯃꯗꯤ ꯌꯦꯟꯅꯥꯎꯁꯤꯡ ꯌꯦꯟꯊꯣꯛꯈꯤ꯫ ꯊꯧꯔꯝ ꯑꯗꯨꯒ ꯃꯔꯤ ꯂꯩꯅꯅ ꯑꯍꯥꯟꯕ ꯗꯣꯛꯇꯔ H.K. Jain CAU Awards 2013-14 for Excellence in Agriculture and Research in North East States of Indiaꯁꯨ ꯃꯤꯅꯤꯁꯇꯔꯅ ICARꯒꯤ ꯕꯔꯥꯄꯥꯅꯤ ꯁꯤꯂꯣꯡꯒꯤ ꯄ꯭ꯔꯤꯟꯁꯤꯄꯥꯜ ꯁꯥꯏꯟꯇꯤꯁ ꯗꯣꯛꯇꯔ ꯑꯅꯨꯞ ꯗꯥꯁꯇ ꯈꯨꯠꯁꯤꯟꯅꯈꯤ꯫ ꯇꯨꯡꯗ ꯍꯔꯥꯎꯔꯣꯗ ꯆꯠꯇꯨꯅ ꯔꯥꯖꯁ꯭ꯔꯤ ꯚꯩꯒꯆꯟꯗ꯭ꯔ ꯁ꯭ꯀꯤꯜ ꯗꯤꯕꯂꯞꯃꯦꯟ ꯁꯦꯟꯇꯔꯁꯨ ꯃꯤꯅꯤꯁꯇꯔꯅ ꯁꯪꯒꯥꯗꯨꯅ ꯃꯤꯌꯥꯝꯗ ꯁꯤꯟꯅꯈꯤ꯫ आज मुझे बहुत दुख हुआ यहाँ आने से कि यहाँ 1,14,522 ऐसे किसान हैं उनको कार्ड देना है। ये योजना 2 बरस से चल रही है और मार्च 17 है अंतिम तिथि। अब आप विचार करिए कि अभी तक 3,000 किसान को ही कार्ड दिए गए। पिछले बजट में इतने पैसे की व्यवस्था हम लोगों ने की है। मधुमक्खी पालन से न सिर्फ मधु की आमदनी होती है, बल्कि जिस खेत में, जिस फसल में मधुमक्खी का पालन करते हैं, उसकी उत्पादकता बढ़ती है। हम मणिपुर के अंदर आज हम घोषणा करते हैं कि समेकित मधुमक्खी पालन एवं विकास केंद्र की स्थापना की जाएगी। दिसंबर तक करेंगे इस काम को। अब ये दिसंबर तक जो ये काम करेंगे आप, इसमें ध्यान रहे। ꯅꯨꯃꯤꯠ ꯅꯤꯅꯤꯒꯤ ꯈꯣꯡꯆꯠꯇ ꯋꯨꯃꯦꯟ ꯑꯦꯟ ꯆꯥꯏꯜ ꯗꯤꯕꯂꯞꯃꯦꯟꯒꯤ ꯌꯨꯅꯤꯌꯟ ꯃꯤꯅꯤꯁꯇꯔ ꯃꯦꯅꯀꯥ ꯁꯟꯖꯌ ꯒꯥꯟꯙꯤ ꯉꯁꯤ ꯏꯝꯐꯥꯜꯗ ꯊꯨꯡꯂꯈ꯭ꯔꯦ꯫ ꯏꯝꯐꯥꯜ ꯑꯦꯌꯥꯔꯄꯣꯔꯠꯇꯒꯤ ꯍꯦꯛ ꯊꯣꯛꯂꯛꯄꯒ ꯏꯟꯗꯤꯌꯥ ꯒꯚꯔꯟꯃꯦꯟꯠꯅ ꯄꯥꯏꯈꯠꯂꯤꯕ ꯁ꯭ꯀꯤꯝ ꯀꯌꯥꯒꯤ ꯃꯇꯥꯡꯗ ꯅꯨꯄꯤ ꯀꯌꯥꯒ ꯍꯛꯊꯦꯡꯅꯅ ꯋꯥꯍꯪ ꯄꯥꯎꯈꯨꯝ ꯆꯠꯊꯈ꯭ꯔꯦ꯫ BJP Manipur ꯄ꯭ꯔꯗꯦꯁꯅ ꯁꯤꯟꯗꯨꯅ ꯃꯥꯂꯣꯝꯗ ꯄꯥꯡꯊꯣꯛꯈꯤꯕ ꯃꯤꯌꯥꯝꯒꯤ ꯃꯤꯐꯝ ꯑꯃꯗ ꯃꯍꯥꯛꯅ ꯅꯨꯄꯤ ꯑꯃꯗꯤ ꯑꯉꯥꯡꯒꯤ ꯃꯇꯥꯡꯗ ꯋꯥ ꯉꯥꯡꯂꯗꯨꯅ ꯃꯍꯥꯛꯅ ꯍꯥꯏ, ꯉꯁꯤ ꯅꯨꯄꯤꯁꯤꯡꯅ ꯄꯨꯂꯤꯁ ꯁ꯭ꯇꯦꯁꯟꯗ ꯆꯠꯇꯨꯅ ꯃꯁꯥꯒꯤ ꯀꯝꯄ꯭ꯂꯦꯟ ꯇꯧꯕꯗ ꯑꯀꯤꯕ ꯑꯃ ꯂꯩꯔꯤꯕ ꯑꯁꯤ ꯀꯣꯛꯅꯕ ꯏꯟꯗꯤꯌꯥ ꯒꯚꯔꯟꯃꯦꯟꯠꯅ ꯊꯕꯛ ꯀꯌꯥ ꯄꯥꯏꯈꯠꯂꯛꯂꯤ꯫ ꯃꯗꯨꯒꯤ ꯃꯅꯨꯡ ꯆꯟꯅ ꯂꯩꯕꯥꯛ ꯑꯁꯤꯒꯤ ꯄꯨꯂꯤꯁ ꯁ꯭ꯇꯦꯁꯟ ꯈꯨꯗꯤꯡꯃꯛꯇ ꯅꯨꯄꯤ ꯄꯨꯂꯤꯁ ꯆꯥꯗ 33 ꯂꯩꯍꯟꯅꯕ ꯁꯦꯟꯇꯔꯅ ꯑꯣꯔꯗꯔ ꯊꯣꯛꯈ꯭ꯔꯦ꯫ ꯄꯨꯂꯤꯁ ꯁ꯭ꯇꯦꯁꯟ ꯈꯨꯗꯤꯡꯗ ꯅꯨꯄꯤ ꯄꯨꯂꯤꯁ ꯃꯇꯤꯛ ꯆꯥꯅ ꯊꯝꯕ ꯑꯁꯤꯅ ꯅꯨꯄꯤꯁꯤꯡꯅ ꯃꯁꯥ ꯃꯁꯥꯒꯤ ꯀꯝꯄ꯭ꯂꯦꯟ ꯃꯇꯝ ꯆꯥꯅ ꯇꯧꯕ ꯉꯝꯕꯗ ꯅꯠꯇꯅ ꯃꯇꯝ ꯆꯥꯅ ꯊꯕꯛ ꯄꯥꯏꯈꯠꯄ ꯉꯝꯍꯜꯂꯒꯅꯤ꯫ ꯃꯁꯤꯒ ꯂꯣꯏꯅꯅ ꯅꯨꯄꯤꯁꯤꯡꯕꯨ ꯅꯨꯄꯥ ꯑꯣꯏꯕꯤꯁꯤꯡꯅ ꯑꯣꯠꯄꯤ ꯅꯩꯕꯤꯕ ꯅꯠꯇꯕ ꯃꯤꯠꯌꯦꯡꯅ ꯌꯦꯡꯕꯤꯕ ꯑꯃꯁꯨꯡ ꯅꯝꯗꯨꯅ ꯐꯥꯔꯒ ꯌꯣꯟꯊꯣꯛꯄꯅꯆꯤꯡꯕ ꯀ꯭ꯔꯥꯏꯝ ꯈꯨꯗꯤꯡꯃꯛ ꯑꯁꯤꯗꯒꯤ ꯉꯥꯛꯊꯣꯛꯅꯕ ꯃꯍꯥꯛꯀꯤ ꯃꯤꯅꯤꯁꯇ꯭ꯔꯤꯅ ꯃꯣꯕꯥꯏꯜ ꯐꯣꯟꯗ ꯑꯦꯄ꯭ꯂꯤꯀꯦꯁꯟ ꯑꯃ ꯂꯥꯛꯂꯤꯕ ꯖꯅꯋꯥꯔꯤꯒꯤ ꯇꯥꯡ 1ꯗ ꯍꯧꯗꯣꯛꯂꯒꯅꯤ꯫ ꯃꯁꯤꯒ ꯂꯣꯏꯅꯅ ꯑꯦꯛ ꯏ-ꯕꯣꯛꯁ ꯀꯧꯕ ꯑꯦꯄ꯭ꯂꯤꯀꯦꯁꯟ ꯑꯃꯗ ꯅꯨꯄꯤꯁꯤꯡꯅ ꯃꯁꯥꯒꯤ ꯃꯁꯛ ꯃꯃꯤꯡ ꯃꯤꯌꯥꯝꯗ ꯍꯥꯏꯗꯣꯛꯇꯕꯤꯗ ꯃꯁꯥꯒꯤ ꯀꯝꯄ꯭ꯂꯦꯟ ꯇꯧꯕꯁꯨ ꯌꯥꯔꯒꯅꯤ꯫ ꯏ-ꯍꯥꯠ ꯀꯧꯕ ꯋꯦꯕꯇ ꯅꯨꯄꯤꯁꯤꯡꯅ ꯔꯦꯖꯤꯁꯇꯔ ꯇꯧꯔꯒ ꯃꯁꯥꯅ ꯄꯨꯊꯣꯛꯆꯕ ꯄꯣꯠꯂꯝ ꯀꯌꯥ ꯋꯦꯕꯀꯤ ꯈꯨꯠꯊꯥꯡꯗ ꯌꯣꯜꯍꯟꯗꯨꯅ ꯅꯨꯄꯤꯁꯤꯡꯒꯤ ꯁꯦꯟꯊꯣꯛ ꯂꯝꯕꯤ ꯍꯦꯟꯒꯠꯍꯟꯕ ꯉꯝꯂꯦ꯫ ꯂꯝꯗꯝ ꯑꯁꯤꯒꯤ ꯅꯨꯄꯤꯁꯤꯡꯅꯁꯨ ꯍꯥꯏꯔꯤꯕ ꯀꯥꯟꯅꯕ ꯑꯁꯤ ꯂꯧꯅꯕ ꯃꯤꯌꯥꯝꯗ ꯑꯄꯤꯜ ꯇꯧꯈꯤ꯫ ꯃꯍꯥꯛꯅ ꯃꯈꯥ ꯇꯥꯅ ꯍꯥꯏꯈꯤꯕꯗ, BJPꯅ ꯒꯚꯔꯟꯃꯦꯟꯠ ꯄꯥꯏꯔꯛꯂꯕ ꯃꯇꯨꯡ ꯂꯝꯗꯝ ꯑꯁꯤꯒꯤ ꯊꯕꯛ ꯐꯪꯗ꯭ꯔꯤꯕ ꯅꯍꯥꯔꯣꯜ ꯈꯨꯗꯤꯡꯃꯛ ꯊꯕꯛ ꯄꯤꯕ ꯉꯝꯗꯕ ꯌꯥꯏ꯫ ꯑꯗꯨꯝ ꯑꯣꯏꯅꯃꯛ, ꯄ꯭ꯔꯥꯏꯝ ꯃꯤꯅꯤꯁꯇꯔꯅ ꯊꯕꯛ ꯐꯪꯗ꯭ꯔꯤꯕ ꯅꯍꯥꯔꯣꯜꯁꯤꯡꯕꯨ ꯁ꯭ꯀꯤꯜ ꯗꯤꯕꯂꯞꯃꯦꯟꯠ ꯇ꯭ꯔꯦꯅꯤꯡ ꯄꯤꯅꯕ ꯂꯨꯄꯥ ꯀꯣꯇꯤ 50,000 ꯀꯥꯏꯊꯣꯛꯇꯨꯅ ꯊꯝꯂꯤ꯫ ꯃꯈꯨꯠ ꯃꯁꯥ ꯍꯩꯕ ꯃꯤꯁꯛ ꯑꯃ ꯑꯣꯏꯍꯟꯕ ꯉꯝꯂꯕꯗꯤ ꯃꯁꯥꯒꯤ ꯁꯦꯟꯊꯣꯛ ꯂꯝꯕꯤꯁꯨ ꯂꯩꯍꯟꯕ ꯉꯝꯂꯒꯅꯤ ꯍꯥꯏꯅ ꯐꯣꯡꯗꯣꯛꯈꯤ꯫ मुझे नहीं मालूम बीजेपी सरकार आने के बाद किसी को नौकरी मिलेगी कि नहीं मिलेगी, लेकिन मुझे इतना मालूम है कि हम लोग हर डिस्ट्रिक्ट में, हर स्टेट में, हर कॉन्स्टिट्यूएंसी में हम स्किल ट्रेनिंग दे रहे हैं। स्किल ट्रेनिंग के लिए हमने 50,000 करोड़ रुपए रखा है। जो कुछ सीखना चाहते हैं तो उनको सिखाया जाएगा और वो चीज़ें सिखाई जाएंगी जिससे वो या तो नौकरी पाए या तो वो फ़ौरन ही अपना धंधा कुछ शुरू करेंगे मुद्रा योजना की मदद से। तो इसमें कोशिश प्रधानमंत्री की ये है कि कम से कम 5-6 करोड़ नौजवानों को स्किल ट्रेनिंग इन 2 सालों में दिया जाए। ꯁꯦꯟꯇꯔꯒꯤ ꯌꯨꯅꯤꯌꯟ ꯃꯤꯅꯤꯁꯇꯔ ꯀꯌꯥ ꯑꯇꯠ ꯑꯈꯝ ꯂꯩꯇꯅ ꯂꯝꯗꯝ ꯑꯁꯤꯗ ꯂꯥꯛꯂꯕꯁꯨ ꯃꯇꯝ ꯀꯛꯇꯕ ꯏꯀꯣꯅꯣꯃꯤꯛ ꯕ꯭ꯂꯣꯀꯦꯠꯅ ꯃꯔꯝ ꯑꯣꯏꯔꯒ ꯃꯤꯌꯥꯝꯅ ꯈꯝ ꯊꯦꯡꯅ ꯋꯥꯔꯤꯕ ꯑꯁꯤꯕꯨꯗꯤ ꯁ꯭ꯇꯦꯠ ꯒꯚꯔꯟꯃꯦꯟꯠ ꯌꯥꯎꯅ ꯁꯦꯟꯇꯔꯅꯁꯨ ꯈꯪꯕꯤꯗ꯭ꯔꯤ ꯍꯥꯏꯅ ꯖꯅꯇꯥ ꯗꯜ ꯌꯨꯅꯥꯏꯇꯦꯗ ꯃꯅꯤꯄꯨꯔ ꯌꯨꯅꯤꯠꯅ ꯃꯔꯥꯜ ꯁꯤꯔꯛꯂꯤ꯫ UNCꯅ ꯃꯇꯝ ꯀꯛꯇꯕ ꯏꯀꯣꯅꯣꯃꯤꯛ ꯕ꯭ꯂꯣꯀꯦꯠ ꯆꯠꯊꯔꯤꯕ ꯑꯁꯤꯒꯤ ꯃꯔꯤ ꯂꯩꯅꯅ ꯉꯁꯤ ꯄꯥꯔꯇꯤ ꯑꯁꯤꯒꯤ ꯃꯤꯑꯣꯏ ꯃꯉꯥꯅ ꯁꯥꯕ ꯈꯣꯡꯕꯨ ꯑꯃꯅ ꯉꯁꯤ ꯃꯅꯤꯄꯨꯔꯒꯤ ꯒꯚꯔꯅꯔꯒ ꯎꯅꯗꯨꯅ ꯋꯥꯔꯤ ꯁꯥꯟꯅꯈ꯭ꯔꯦ ꯍꯥꯏꯅ ꯄꯥꯔꯇꯤ ꯑꯁꯤꯒꯤ ꯁ꯭ꯇꯦꯠ ꯄ꯭ꯔꯁꯤꯗꯦꯟꯠ ꯃꯣꯏꯔꯥꯡꯊꯦꯝ ꯇꯣꯝꯕꯤꯅ ꯐꯣꯡꯗꯣꯔꯛꯂꯤ꯫ ꯕꯥꯎꯄꯔꯥꯗ ꯂꯩꯕ ꯄꯥꯔꯇꯤ ꯑꯁꯤꯒꯤ ꯑꯣꯐꯤꯁꯇ ꯄꯥꯎꯃꯤꯁꯤꯡꯒ ꯎꯅꯕ ꯑꯃꯗ ꯃꯍꯥꯛꯅ ꯅꯦꯁꯅꯦꯜ ꯍꯥꯏꯋꯦ ꯑꯅꯤꯃꯛꯇ ꯕ꯭ꯂꯣꯀꯦꯠ ꯇꯧꯍꯜꯂꯤꯕ ꯑꯁꯤ ꯁ꯭ꯇꯦꯠ ꯑꯃꯗꯤ ꯁꯦꯟꯇꯔ ꯒꯚꯔꯟꯃꯦꯟꯠ ꯑꯅꯤꯒꯤ ꯑꯁꯣꯏꯕ ꯑꯗꯨꯅ ꯃꯤꯌꯥꯝꯕꯨ ꯑꯋꯥꯐꯝꯗ ꯇꯥꯍꯟꯕꯅꯤ꯫ ꯗꯤꯁꯇ꯭ꯔꯤꯛ ꯐꯥꯎꯕ ꯂꯥꯎꯊꯣꯛꯇ꯭ꯔꯤꯉꯩꯗ UNCꯅ ꯃꯇꯝ ꯀꯛꯇꯕ ꯏꯀꯣꯅꯣꯃꯤꯛ ꯕ꯭ꯂꯣꯀꯦꯠ ꯀꯧꯕꯒꯤ ꯊꯧꯑꯣꯡ ꯑꯁꯤ ꯑꯉꯥꯡ ꯃꯆꯥꯅ ꯇꯧꯒꯗꯕ ꯊꯧꯑꯣꯡꯅꯤ꯫ ꯁ꯭ꯇꯦꯠ ꯒꯚꯔꯟꯃꯦꯟꯠꯅꯁꯨ ꯃꯤꯌꯥꯝꯅ ꯇꯥꯜꯂꯤꯕ ꯗꯤꯁꯇ꯭ꯔꯤꯛ ꯑꯁꯤ ꯄꯤꯒꯅꯤ ꯍꯥꯏꯔꯒꯅ ꯄꯤꯊꯣꯛꯄꯤꯈ꯭ꯔꯣ, ꯄꯤꯔꯔꯣꯏ ꯍꯥꯏꯔꯒꯁꯨ ꯃꯤꯌꯥꯝꯗ ꯈꯪꯍꯟꯕꯤꯔꯣ꯫ ꯂꯩꯕꯥꯛ ꯃꯤꯌꯥꯝꯅ ꯑꯁꯨꯛ ꯌꯥꯝꯅ ꯋꯥꯗꯨꯅ ꯂꯩꯔꯒ BJP ꯑꯃꯗꯤ ꯀꯣꯡꯒ꯭ꯔꯦꯁ ꯑꯅꯤꯅ ꯚꯣꯠ ꯈꯣꯝꯗꯨꯅ ꯂꯩꯔꯤꯕ ꯑꯁꯤ ꯂꯩꯕꯥꯛ ꯅꯨꯡꯁꯤꯕ ꯅꯠꯇꯦ꯫ ꯑꯃꯔꯣꯝꯗ, ꯄ꯭ꯔꯥꯏꯝ ꯃꯤꯅꯤꯁꯇꯔꯅ ꯂꯨꯄꯥ 500 ꯑꯃꯗꯤ 1000 ꯆꯠꯄꯤ ꯆꯠꯅꯕ ꯊꯤꯡꯈꯤꯕ ꯑꯁꯤ ꯖꯅꯇꯥ ꯗꯜ ꯌꯨꯅꯥꯏꯇꯦꯗꯅ ꯇꯔꯥꯝꯅ ꯑꯣꯛꯄꯗ ꯅꯠꯇꯅ ꯈꯣꯡꯖꯪ ꯑꯁꯤ ꯁꯧꯒꯠꯂꯤ ꯍꯥꯏꯅ ꯐꯣꯡꯗꯣꯛꯈꯤ꯫ ꯁꯗꯔ ꯍꯤꯜꯁꯀꯤ ꯗꯤꯁꯇ꯭ꯔꯤꯛ ꯑꯃꯗꯤ ꯖꯤꯔꯤꯕꯥꯝ ꯗꯤꯁꯇ꯭ꯔꯤꯛ ꯄꯤꯅꯅꯕꯒꯤ ꯋꯥꯐꯝ ꯈꯔ ꯅꯤꯡꯐꯨꯡ ꯅꯤꯡꯐꯨꯡ ꯉꯥꯡꯅꯔꯛꯄ, ꯑꯗꯨꯒ ꯃꯁꯤ ꯂꯥꯎꯊꯣꯛꯄ ꯌꯥꯕꯒꯤ ꯊꯥꯛ ꯑꯃ ꯂꯥꯛꯄ ꯃꯇꯝꯗ, UNCꯅ ꯃꯅꯤꯄꯨꯔ ꯃꯤꯌꯥꯝꯒꯤ ꯋꯥꯒꯅꯤ ꯋꯥꯔꯣꯏ ꯍꯥꯏꯕ ꯀꯔꯤꯝꯇ ꯈꯪꯗꯅ ꯏꯀꯣꯅꯣꯃꯤꯛ ꯕ꯭ꯂꯣꯀꯦꯠꯁꯦ ꯃꯇꯝ ꯀꯛꯇꯅ ꯂꯥꯎꯊꯣꯛꯈ꯭ꯔꯦ꯫ ꯁꯗꯔ ꯍꯤꯜꯁ ꯑꯃꯗꯤ ꯖꯤꯔꯤꯕꯥꯝ ꯗꯤꯁꯇ꯭ꯔꯤꯛꯀꯤ ꯃꯁꯤ ꯂꯥꯎꯊꯣꯛꯄꯁꯨ ꯂꯩꯇ꯭ꯔꯤ꯫ ꯂꯥꯎꯊꯣꯛꯄꯁꯨ ꯅꯠꯇꯕ, ꯂꯥꯎꯊꯣꯛꯅꯅꯕ ꯈꯟꯅꯕꯗꯨꯒꯤ ꯏꯀꯣꯅꯣꯃꯤꯛ ꯕ꯭ꯂꯣꯀꯦꯠ ꯇꯧꯔꯤꯁꯤ ꯌꯥꯝꯅ ꯑꯩꯈꯣꯏꯒꯤ ꯆꯥꯏꯜꯗꯤꯁ ꯑꯣꯏꯕ ꯑꯉꯥꯡ ꯃꯆꯥꯒꯤ ꯊꯕꯛꯅꯦꯕ ꯃꯁꯤꯒꯤ ꯊꯕꯛꯁꯦ꯫ ꯗꯤꯃꯥꯟ ꯑꯁꯦ ꯆꯍꯤ ꯃꯇꯝ ꯑꯁꯨꯛ ꯀꯨꯏꯔꯕꯁꯤꯗ ꯃꯤꯌꯥꯝ ꯂꯣꯏꯅꯃꯛ ꯁꯄꯣꯔꯠ ꯇꯧꯔꯛꯀꯅꯤ꯫ ꯄꯤꯒꯦꯅ ꯍꯥꯏꯔꯒꯅ ꯄꯤꯕꯤꯈ꯭ꯔꯣ꯫ ꯏꯀꯣꯅꯣꯃꯤꯛ ꯕ꯭ꯂꯣꯀꯦꯠ ꯇꯧꯔꯤꯕ ꯀꯥꯡꯕꯨꯗ ꯄꯤꯔꯣꯏ ꯍꯥꯏꯕ꯭ꯔꯥ, ꯅꯠꯇ꯭ꯔꯒꯅ ꯃꯅꯨꯡꯗ ꯄꯥꯎ ꯐꯥꯎꯅꯔꯒ ꯂꯣꯏꯁꯤꯜꯍꯟꯕꯤꯔꯣ꯫ ꯑꯔꯤꯕ ꯂꯨꯄꯥ 500 ꯑꯃꯗꯤ 1000 ꯆꯠꯄꯤ ꯁꯤꯟꯗꯣꯛꯍꯧꯅꯕ ꯑꯃꯗꯤ ꯊꯝꯖꯤꯟꯕ ꯂꯥꯛꯅꯈꯤꯕ ꯃꯤꯌꯥꯝꯅ ꯕꯦꯡꯛꯁꯤꯡ ꯀ꯭ꯔꯤꯛ ꯀ꯭ꯔꯤꯛ ꯏꯟꯅꯈ꯭ꯔꯦ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯂꯨꯆꯤꯡꯕ ꯒꯚꯔꯟꯃꯦꯟꯠ ꯑꯁꯤꯅ ꯑꯔꯤꯕ ꯂꯨꯄꯥ 500 ꯑꯃꯗꯤ 1000 ꯆꯠꯄꯤ ꯆꯠꯅꯔꯔꯣꯏ ꯍꯥꯏꯈ꯭ꯔꯕ ꯃꯇꯨꯡ, ꯉꯔꯥꯡ ꯕꯦꯡꯛꯁꯤꯡ ꯊꯣꯡ ꯂꯣꯟꯈꯤꯕꯗꯒꯤ ꯉꯁꯤ ꯍꯦꯛ ꯍꯥꯡꯂꯛꯄꯗ ꯃꯤꯌꯥꯝꯅ ꯕꯦꯡꯛꯁꯤꯡꯗ ꯊꯣꯝꯖꯤꯟꯅꯔꯛꯈꯤ꯫ ꯕꯦꯡꯛ ꯑꯌꯥꯝꯕꯗ ꯑꯍꯜꯗꯒꯤ ꯍꯧꯔꯒ ꯅꯍꯥꯁꯤꯡꯅ ꯕꯦꯡꯛ ꯃꯄꯥꯜꯗ ꯃꯈꯣꯏ ꯃꯈꯣꯏꯒꯤ ꯁꯦꯜꯁꯤꯡ ꯁꯤꯟꯗꯣꯛꯅꯕ ꯑꯃꯗꯤ ꯊꯝꯖꯤꯜꯍꯧꯅꯕ ꯑꯌꯨꯛ ꯑꯉꯟꯕꯗꯒꯤ ꯍꯧꯅ ꯂꯥꯛꯅꯗꯨꯅ ꯄꯔꯦꯡ ꯄꯔꯦꯡ ꯂꯦꯞꯅꯈꯤ꯫ ꯕꯦꯡꯛꯁꯤꯡꯗ ꯃꯤꯌꯥꯝꯅ ꯃꯈꯣꯏ ꯃꯈꯣꯏꯒꯤ ꯂꯩꯖꯕ ꯑꯔꯤꯕ ꯂꯨꯄꯥ 500 ꯑꯃꯗꯤ 1000 ꯆꯠꯄꯤ ꯄꯨꯔꯛꯇꯨꯅ ꯁꯦꯜꯁꯤꯡ ꯑꯗꯨ ꯁꯤꯟꯗꯣꯛꯅꯕ ꯑꯃꯗꯤ ꯗꯤꯄꯣꯖꯤꯠ ꯇꯧꯅꯈꯤ꯫ ꯂꯥꯛꯈꯤꯕ ꯃꯤꯌꯥꯝꯁꯤꯡ ꯑꯗꯨ ꯅꯣꯡꯃꯒꯤ ꯆꯪꯗ꯭ꯔꯕ ꯌꯥꯗ꯭ꯔꯕ ꯁꯦꯜꯁꯤꯡ ꯁꯤꯖꯤꯟꯅꯕ ꯁꯦꯜ ꯀꯥꯏꯊꯣꯛꯄꯅ ꯑꯌꯥꯝꯕ ꯑꯣꯏꯈꯤ꯫ ꯃꯇꯝ ꯀꯨꯏꯅ ꯄꯔꯦꯡ ꯂꯦꯞꯄꯗ ꯑꯋꯥꯕ ꯀꯌꯥ ꯃꯥꯌꯣꯛꯅꯔꯕꯁꯨ ꯁꯦꯜ ꯁꯤꯟꯗꯣꯛꯂꯕ ꯑꯃꯗꯤ ꯁꯦꯜ ꯊꯝꯖꯤꯜꯂꯝꯂꯕ ꯃꯇꯨꯡ ꯋꯥꯈꯜ ꯅꯨꯡꯉꯥꯏꯅ ꯑꯗꯨꯃꯛ ꯍꯟꯅꯈꯤ꯫ ꯕꯦꯡꯛ ꯃꯄꯥꯜꯗ ꯁꯦꯜ ꯁꯤꯟꯗꯣꯛꯅꯕ ꯑꯃꯗꯤ ꯁꯦꯜ ꯊꯥꯖꯤꯟꯅꯕ ꯄꯔꯦꯡ ꯂꯦꯞꯂꯝꯈꯤꯕ ꯃꯤꯑꯣꯏꯁꯤꯡꯅ ꯃꯈꯣꯏ ꯃꯈꯣꯏꯒꯤ ꯅꯨꯡꯉꯥꯏꯇꯕ ꯑꯃꯗꯤ ꯅꯨꯡꯉꯥꯏꯕ ꯋꯥꯐꯝ ꯀꯌꯥ ꯑꯃꯁꯨ ꯊꯝꯂꯛꯈꯤ꯫ ꯑꯃꯔꯣꯝꯗ, State Bank of India Secretariat Branchꯀꯤ assistant manager ꯅꯤꯉꯣꯝꯕꯝ ꯗꯦꯕꯕ꯭ꯔꯇꯅ ꯌꯥꯝꯅ ꯅꯤꯡꯊꯤꯅ ꯁꯦꯜ ꯁꯤꯟꯗꯣꯛꯄ ꯑꯃꯗꯤ ꯁꯦꯜ ꯊꯝꯖꯤꯟꯕꯒꯤ ꯊꯕꯛ ꯑꯁꯤ ꯆꯠꯊꯔꯤ꯫ ꯁꯦꯜ ꯑꯅꯧꯕ ꯍꯧꯖꯤꯛ ꯐꯥꯎꯕꯒꯤ ꯑꯣꯏꯅ ꯌꯧꯔꯛꯇ꯭ꯔꯕꯁꯨ ꯕꯦꯡꯛ ꯑꯁꯤꯗ ꯂꯩꯔꯤꯕ ꯁꯦꯜ ꯑꯆꯣꯏꯕꯁꯤꯡꯅ ꯁꯦꯜ ꯁꯤꯟꯗꯣꯛꯄꯒꯤ ꯊꯕꯛ ꯆꯠꯊꯔꯤ꯫ ꯃꯤꯌꯥꯝꯅ ꯃꯤꯄꯥꯏꯅꯤꯡꯉꯥꯏ ꯀꯔꯤꯁꯨ ꯑꯣꯏꯗꯦ ꯍꯥꯏꯅ ꯐꯣꯡꯗꯣꯔꯛꯈꯤ꯫ ꯑꯗꯣ ꯍꯧꯖꯤꯛ ꯐꯥꯎꯕ ꯉꯥꯏꯗꯨꯅ ꯂꯩꯔꯤꯁꯦ ꯃꯅꯨꯡꯗꯅ ꯀꯔꯝꯍꯥꯏꯅ ꯇꯧꯕꯅꯣꯁꯨ ꯈꯪꯗ꯭ꯔꯦ ꯃꯁꯤꯒꯤ ꯁꯤꯁꯇꯦꯝꯁꯦ꯫ ꯑꯗꯨꯒ ꯃꯣꯏ ꯀꯥꯎꯟꯇꯔ ꯅꯨꯡꯇꯔꯁꯦ ꯇꯣꯉꯥꯟꯕ ꯈꯔ ꯌꯥꯝꯅ ꯊꯣꯛꯑꯒ ꯇꯧꯕꯤꯔꯒꯗꯤ ꯈꯔ ꯐꯒꯗꯧꯁꯨ ꯃꯥꯜꯂꯦ꯫ ꯑꯅꯧꯕ ꯄꯩꯁꯥ ꯂꯥꯛꯑꯦꯗꯤ ꯍꯥꯏ, ꯑꯗꯨꯒ ꯀꯩꯅꯣꯗꯗꯤ ꯁꯄ꯭ꯂꯥꯏ ꯇꯧꯕ ꯍꯧꯗ꯭ꯔꯤ 2000, ꯑꯗꯨꯒ 100 ꯑꯩꯈꯣꯏꯒꯤ 100 ꯆꯞꯄꯤꯁꯤ ꯑꯣꯏ ꯇꯧꯏ꯫ ꯑꯗꯨ ꯑꯣꯏꯔꯒꯁꯨ 100 ꯆꯞꯄꯤꯁꯤ ꯑꯩꯈꯣꯏꯒꯤ 4000ꯗꯒꯤ ꯍꯦꯟꯅ ꯀꯩꯅꯣ ꯇꯧꯗꯦ, ꯑꯗꯨꯒ ꯋꯤꯗ꯭ꯔꯣ 10,000ꯗꯒꯤ ꯍꯦꯟꯅ ꯄꯤꯗꯦ, ꯑꯗꯨꯅ ꯈꯔ ꯗꯤꯁꯇꯔꯕꯇꯤ ꯑꯣꯏꯔꯤ꯫ ꯃꯁꯤ ꯑꯃꯔꯣꯝꯗꯕꯨꯗꯤ ꯂꯩꯕꯥꯛꯀꯤ ꯑꯣꯏꯅꯗꯤ ꯌꯥꯝ ꯐꯕ, ꯑꯗꯨꯕꯨ ꯑꯊꯨ ꯑꯀꯥꯏꯒꯤꯗꯤ ꯈꯔꯗꯤ ꯋꯥꯅꯔꯦ꯫ ꯑꯗꯣ ꯃꯁꯤ ꯌꯥꯅꯕ, ꯑꯗꯩꯗꯤ ꯑꯩꯈꯣꯏꯅ ꯑꯦꯂꯦꯛꯇ꯭ꯔꯤꯁꯤꯇꯤꯒꯤ ꯕꯤꯜ ꯀꯛꯄꯗꯁꯨ ꯃꯣꯏ ꯑꯦꯂꯦꯛꯇ꯭ꯔꯤꯁꯤꯇꯤꯒꯤꯁꯨ 500 ꯆꯞꯄꯤ ꯂꯧ ꯌꯥꯗ꯭ꯔꯦ, 10,000 ꯂꯧ ꯌꯥꯗ꯭ꯔꯦ꯫ ꯑꯗꯣ ꯃꯈꯣꯏꯁꯤ ꯌꯥꯅꯕ ꯒꯣꯔꯃꯦꯟꯅꯁꯨ ꯈꯤꯇꯪ ꯁꯤꯟꯕꯤꯕꯅꯗꯤ ꯐꯕ꯭ꯔꯥꯅ ꯈꯟꯖꯩ꯫ ꯃꯤ ꯂꯥꯈ 27ꯅꯤ, ꯃꯇꯝ ꯈꯔ ꯃꯦꯅꯦꯖ ꯇꯧꯔꯒ ꯃꯁꯤ ꯂꯣꯏꯅ ꯑꯗꯨꯝ ꯁꯣꯜꯕ ꯇꯧ ꯉꯝꯅꯤ꯫ ꯃꯁꯤ ꯀꯩꯁꯨ ꯑꯩꯈꯣꯏ ꯋꯥꯐꯝ ꯊꯣꯛꯇꯦ꯫ ꯑꯩꯈꯣꯏ ꯋꯥꯒꯦ ꯋꯥꯔꯕꯗ ꯄꯥꯔꯇꯤꯀꯨꯂꯔꯂꯤ ꯋꯤꯛ ꯑꯃꯈꯛꯇꯅꯤ, ꯋꯤꯛ ꯑꯃꯈꯛꯇꯅꯤ ꯑꯩꯈꯣꯏꯅ ꯋꯥꯗꯣꯏꯁꯦ꯫ ꯀꯩꯁꯨ ꯑꯩꯈꯣꯏ ꯋꯥꯔꯣꯏ꯫ ꯍꯌꯦꯡ ꯐ꯭ꯔꯤ ꯑꯣꯏꯔꯅꯤ, ꯍꯪꯆꯤꯠ ꯐ꯭ꯔꯤ ꯑꯣꯏꯔꯅꯤ꯫ ꯑꯩꯈꯣꯏꯁꯨ ꯉꯁꯤ ꯂꯦꯞꯄꯤꯁꯤꯅꯤ, ꯐꯪꯗ꯭ꯔꯦꯗꯅ ꯑꯩꯈꯣꯏ ꯁꯔꯀꯥꯔꯗ ꯕ꯭ꯂꯦꯝ ꯇꯧꯔꯣꯏ꯫ ꯑꯋꯥꯕꯗꯤ ꯈꯔꯗꯤ ꯑꯗꯨꯝ ꯄꯨꯟꯅ ꯋꯥꯃꯤꯟꯅꯕ ꯇꯥꯔꯦ꯫ ꯑꯣꯡꯂꯤ ꯑꯩꯈꯣꯏꯅ ꯉꯝꯖꯕ ꯍꯥꯏꯕꯨ ꯃꯌꯥꯝ ꯀꯩꯅꯣ ꯀ꯭ꯌꯨꯗ ꯐꯖꯅ ꯂꯦꯞꯄꯤꯕ, ꯑꯗꯒꯤ ꯃꯄꯥꯟꯗ ꯑꯩꯈꯣꯏ ꯗ꯭ꯔꯤꯡꯀꯤꯡ ꯋꯥꯇꯔ ꯐꯦꯁꯤꯂꯤꯇꯤ ꯊꯝꯖꯕ, ꯃꯅꯨꯡꯗ ꯊꯝꯕ, ꯁꯤꯒꯨꯝꯕ ꯏꯆꯝ ꯆꯝꯕ ꯀꯩꯅꯣ ꯅꯠꯇꯅꯗꯤ ꯀꯩꯁꯨ ꯊꯣꯏꯗꯣꯛꯄ ꯀꯩꯅꯣ ꯂꯩꯇꯦ꯫ ꯌꯥꯝ ꯀꯟꯅ ꯑꯩꯈꯣꯏꯅ ꯍꯥꯏꯗꯤ ꯃꯁꯤꯗꯤ ꯃꯤꯁꯤ ꯌꯥꯝ ꯊꯣꯝꯖꯤꯜꯂꯛꯑꯕꯅꯤꯅ ꯀ꯭ꯌꯨꯒꯤ ꯑꯋꯥꯕꯗꯨꯗꯤ ꯑꯗꯨꯝ ꯂꯩꯔꯝꯗꯧ ꯃꯥꯜꯂꯤ꯫ ꯑꯗꯨꯕꯨ ꯌꯥꯝꯅ ꯑꯩꯈꯣꯏꯒꯤ ꯁꯤꯁꯇꯦꯃꯦꯇꯤꯛ ꯑꯣꯏꯕ ꯀ꯭ꯌꯨꯗꯗꯤ ꯂꯩꯕ꯭ꯔꯥꯅ ꯈꯟꯖꯩ꯫ ꯄꯩꯁꯥꯒꯤ ꯔꯦꯁꯇ꯭ꯔꯤꯛꯁꯟꯁꯤꯁꯨ RBIꯅ ꯍꯥꯏꯕꯗꯤ ꯇꯞ ꯇꯞꯅ ꯁꯨꯝ ꯀꯣꯝꯊꯣꯔꯛꯀꯅꯤ ꯍꯥꯏ꯫ ꯑꯗꯒꯤ ꯍꯧꯖꯤꯛ ꯄꯩꯁꯥꯗꯨ ꯂꯥꯛꯑꯒꯗꯤ ꯍꯧꯖꯤꯛ ꯑꯩꯈꯣꯏꯅ ꯍꯧꯖꯤꯛ 100ꯗꯪꯗ, 100 ꯆꯞꯄꯤꯗ ꯗꯤꯄꯦꯟ ꯇꯧꯔꯤꯕꯁꯦ ꯑꯃꯨꯛ ꯇꯧꯔꯔꯣꯏ꯫ 500 ꯂꯥꯛꯑꯅꯤ, 2000 ꯂꯥꯛꯑꯅꯤ꯫ ꯑꯗꯨꯅ ꯃꯁꯤ ꯊꯣꯏꯗꯣꯛꯅ ꯃꯁꯤ ꯅꯨꯃꯤꯠ ꯅꯣꯡꯃ ꯅꯤꯅꯤꯁꯤ ꯃꯉꯥꯏ ꯍꯥꯏꯅ ꯈꯟꯖꯩ ꯑꯩꯒꯤ ꯖꯁ ꯀꯦꯜꯀꯨꯂꯦꯁꯟꯗ꯫ ꯁꯦꯜ ꯁꯤꯟꯗꯣꯛꯄ ꯑꯃꯗꯤ ꯊꯝꯖꯤꯟꯕ ꯑꯁꯤ ꯕꯦꯡꯛ ꯑꯃꯗꯤ ꯄꯣꯁ ꯑꯣꯐꯤꯁꯇ ꯌꯥꯏ ꯍꯥꯏꯔꯕꯁꯨ, ꯄꯣꯁ ꯑꯣꯐꯤꯁꯁꯤꯡꯗꯗꯤ ꯁꯦꯜ ꯗꯤꯄꯣꯖꯤꯠ ꯇꯧꯕ ꯈꯛꯇꯪ ꯑꯣꯏꯈꯤ꯫ ꯄꯣꯁ ꯑꯣꯐꯤꯁꯇ ꯑꯦꯀꯥꯎꯟꯠ ꯍꯥꯡꯅꯕ ꯃꯤꯌꯥꯝꯅ ꯁꯦꯜ ꯁꯤꯟꯗꯣꯛꯄ ꯑꯃꯗꯤ ꯁꯦꯜ ꯊꯝꯖꯤꯟꯕ ꯂꯥꯛꯅꯕꯇ ꯅꯠꯇꯅ ꯑꯇꯣꯞꯄ ꯃꯤꯑꯣꯏ ꯀꯌꯥ ꯑꯃꯁꯨ ꯁꯦꯜ ꯁꯤꯟꯗꯣꯛꯄ ꯂꯥꯛꯅꯈꯤ꯫ ꯁꯦꯜ ꯗꯤꯄꯣꯖꯤꯠ ꯇꯧꯔꯕꯁꯨ ꯁꯦꯜ ꯁꯤꯟꯗꯣꯛꯄꯒꯤꯗꯤ ꯉꯁꯤꯒ ꯍꯌꯦꯡꯒ ꯈꯨꯗꯣꯡꯆꯥꯕ ꯂꯩꯈꯤꯔꯣꯏ ꯍꯥꯏꯅ ꯅꯣꯇꯤꯁ ꯊꯦꯠꯂꯝꯕꯗꯒꯤ ꯁꯦꯜ ꯁꯤꯟꯗꯣꯛꯄ ꯂꯥꯛꯄ ꯃꯤꯑꯣꯏꯁꯤꯡ ꯍꯟꯅꯈꯤ꯫ ꯄꯣꯁ ꯑꯣꯐꯤꯁꯀꯤ ꯉꯁꯤꯒꯤ ꯑꯣꯏꯅꯗꯤ ꯄꯨꯡ 11ꯒꯤ ꯃꯃꯥꯡꯗ ꯁꯦꯜ ꯑꯆꯣꯏꯕ ꯂꯣꯏꯊꯣꯛꯈꯤꯕꯗꯒꯤ ꯁꯦꯜ ꯁꯤꯟꯗꯣꯛꯄ ꯑꯁꯤ ꯂꯦꯞꯈꯤꯕꯅꯤ꯫ ꯕꯦꯡꯛꯇꯒꯤ ꯁꯦꯜ ꯍꯦꯛ ꯂꯥꯛꯄꯒ ꯁꯦꯜ ꯁꯤꯟꯗꯣꯛꯄ ꯑꯗꯨꯃꯛ ꯌꯥꯒꯅꯤ ꯍꯥꯏꯔꯤ꯫ ꯁꯦꯀ꯭ꯔꯦꯇꯔꯤꯌꯦꯠ ꯄꯔꯤꯡꯗ ꯂꯩꯕ ꯏꯟꯗꯤꯌꯥ ꯄꯣꯁ ꯃꯅꯤꯄꯨꯔ ꯍꯦꯗ ꯑꯣꯐꯤꯁꯀꯤ ꯁꯨꯄꯔꯤꯟꯇꯦꯟꯗꯦꯟꯠ KSH Ibomcha ꯁꯤꯡꯅ ꯄꯣꯁ ꯑꯣꯐꯤꯁꯀꯤ ꯑꯣꯏꯅ ꯁꯦꯜ ꯁꯤꯟꯗꯣꯛꯄꯁꯤ ꯑꯉꯟꯕꯗ ꯁꯦꯜ ꯑꯆꯣꯏꯕ ꯂꯣꯏꯈꯤꯕꯅ ꯁꯦꯜ ꯁꯤꯟꯗꯣꯛꯄꯒꯤ ꯊꯕꯛꯇꯤ ꯂꯦꯞꯈ꯭ꯔꯦ꯫ ꯁꯦꯜ ꯊꯝꯖꯤꯟꯕꯒꯤ ꯊꯕꯛꯇꯤ ꯑꯗꯨꯃꯛ ꯆꯠꯊꯔꯤ꯫ ꯕꯦꯡꯛꯇꯒꯤ ꯁꯦꯜ ꯊꯥꯗꯣꯔꯛꯇꯕꯅ ꯍꯦꯗ ꯑꯣꯐꯤꯁꯁꯤꯗ ꯅꯠꯇꯅ ꯁꯕ ꯄꯣꯁ ꯑꯣꯐꯤꯁ 55ꯗ ꯁꯦꯜ ꯁꯤꯟꯗꯣꯛꯄꯒꯤ ꯑꯋꯥꯕ ꯑꯁꯤ ꯈꯔ ꯃꯥꯌꯣꯛꯅꯔꯤ ꯍꯥꯏꯅ ꯐꯣꯡꯗꯣꯔꯛꯈꯤ꯫ ꯄꯣꯁ ꯑꯣꯐꯤꯁꯇ ꯂꯥꯛꯈꯤꯕ ꯃꯤꯑꯣꯏꯁꯤꯡꯅ ꯑꯋꯥꯕ ꯊꯧꯔꯥꯡ ꯑꯣꯏꯔꯕꯁꯨ ꯈꯨꯗꯣꯡꯆꯥꯗꯕ ꯈꯔ ꯃꯥꯌꯣꯛꯅꯩ ꯍꯥꯏꯕ ꯋꯥꯐꯝ ꯊꯝꯂꯛꯈꯤ꯫ ꯃꯤꯌꯥꯝ ꯍꯨꯞꯅ ꯁꯦꯜ ꯁꯤꯟꯗꯣꯛꯄ ꯑꯃꯗꯤ ꯁꯦꯜ ꯊꯝꯖꯤꯟꯕ ꯂꯥꯛꯅꯔꯕꯁꯨ ꯆꯔꯥꯡꯅꯕ ꯑꯃꯗꯤ ꯊꯣꯛꯍꯟꯅꯤꯡꯗꯕ ꯊꯧꯗꯣꯛ ꯊꯣꯛꯄꯒꯤ ꯄꯥꯎ ꯍꯧꯖꯤꯛ ꯐꯥꯎꯕꯒꯤ ꯑꯣꯏꯅꯗꯤ ꯂꯩꯇ꯭ꯔꯤ꯫ ꯅꯔꯦꯟꯗ꯭ꯔ ꯃꯣꯗꯤ ꯁꯔꯀꯥꯔꯅ ꯇꯧꯔꯛꯏꯕ, ꯂꯧꯈꯠꯂꯛꯏꯕ ꯈꯣꯡꯊꯥꯡꯁꯤ ꯑꯃꯔꯣꯝꯗ ꯍꯥꯏꯔꯒꯕꯨꯗꯤ ꯑꯩꯈꯣꯏ ꯀꯔꯞꯁꯟꯁꯤꯕꯨ ꯀꯩꯅꯣ ꯇꯧꯅꯕꯒꯤꯗꯃꯛꯇꯕꯨꯗꯤ ꯌꯥꯝꯅ ꯐꯕ ꯈꯣꯡꯊꯥꯡꯅꯤ꯫ ꯑꯗꯨ ꯑꯃꯔꯣꯝꯗꯗꯤ ꯑꯩꯈꯣꯏꯒꯤ ꯅꯣꯡꯃꯒꯤ ꯁꯨꯔ ꯅꯣꯝꯃꯒ ꯇꯥꯜꯂꯒ ꯆꯥꯔꯤꯕ ꯑꯩꯈꯣꯏꯒꯤ ꯄ꯭ꯔꯖꯥꯁꯤꯡ ꯍꯥꯏꯇꯥꯔꯦ, ꯑꯗꯨ ꯃꯤꯆꯝꯁꯤꯡꯗꯗꯤ ꯑꯗꯨꯛꯀꯤ ꯃꯇꯤꯛ ꯑꯋꯥꯕ ꯑꯃꯗꯤ ꯑꯣꯏꯍꯜꯂꯦ꯫ ꯑꯩꯒꯤꯗꯤ, ꯀꯩ ꯍꯥꯏꯅꯤ, ꯍꯣꯏ, ꯈꯨꯗꯛꯀꯤ ꯃꯊꯥ ꯁꯥꯕꯒꯤꯗꯤ ꯁꯣꯜꯕ ꯇꯧꯕꯗ ꯈꯔ ꯋꯥꯏꯀꯣ, ꯑꯗꯨꯒ ꯀꯩꯅꯣꯒꯤꯗꯤ ꯃꯁꯤꯅ ꯇꯨꯡꯗ ꯀꯥꯟꯅꯒꯗꯕ ꯑꯣꯏꯗꯤ ꯐꯔꯦ, ꯁꯤꯗ ꯑꯗꯨꯝ ꯂꯩꯔꯦ꯫ AGM lead bank ꯑꯩꯈꯣꯏꯒꯤ ꯏꯝꯐꯥꯜ ꯃꯦꯟ ꯕ꯭ꯔꯥꯟꯁꯅ ꯑꯩꯉꯣꯟꯗ ꯍꯥꯏꯔꯛꯄꯗꯤ ꯀꯔꯦꯟꯁꯤ ꯆꯦꯟꯖꯁꯤ SBI lead bank ꯃꯦꯟ ꯕ꯭ꯔꯥꯟꯁꯇ ꯂꯩꯕꯅꯤ꯫ ꯑꯗꯨ ꯃꯣꯏꯒ ꯑꯩꯈꯣꯏꯒ ꯇꯥꯏ ꯑꯞ ꯑꯗꯨꯝ ꯇꯧꯕꯅꯤ꯫ ꯑꯩꯈꯣꯏꯒꯤꯁꯨ ꯒꯚꯔꯟꯃꯦꯟꯒꯤ ꯑꯦꯀꯥꯎꯟ ꯑꯃ ꯂꯩꯕ꯫ ꯑꯗꯨꯅ ꯃꯣꯏꯅ ꯍꯥꯏꯕꯗ ꯅꯨꯃꯤꯠ ꯅꯤꯅꯤꯒꯨꯝꯕ, ꯉꯁꯤꯗꯒꯤ ꯍꯧꯔꯒ, ꯉꯁꯤꯁꯤ ꯇꯥꯔꯤꯛ 10ꯅꯤ, ꯑꯗꯣ ꯅꯨꯃꯤꯠ ꯅꯤꯅꯤꯒꯨꯝꯕ ꯆꯪꯈꯤꯗꯧ ꯃꯥꯜꯂꯤ ꯍꯥꯏꯅ ꯑꯗꯨꯃꯥꯏꯅ ꯍꯥꯏ꯫ ꯑꯗꯨ ꯃꯊꯪ ꯇꯥꯕꯗꯗꯤ ꯑꯗꯨꯝ ꯅꯣꯔꯃꯦꯜ ꯑꯗꯨꯝ ꯑꯣꯏꯔꯛꯑꯅꯤ, ꯌꯥꯝ ꯇꯞ ꯇꯞꯅ ꯑꯗꯨꯃꯥꯏꯅ ꯍꯥꯏ꯫ ꯏꯟꯗꯤꯌꯥ ꯄꯨꯝꯕꯗ ꯉꯁꯤꯗꯒꯤ ꯕꯦꯡ ꯍꯥꯡꯅꯈꯤꯕꯗꯧꯅ ꯃꯅꯤꯄꯨꯔꯗꯁꯨ ꯕꯦꯡ ꯍꯥꯡꯅꯔꯛꯄꯗꯒꯤ ꯃꯤꯌꯥꯝ ꯑꯃ ꯍꯧꯖꯤꯛ ꯑꯔꯤꯕ ꯂꯨꯄꯥ 500 ꯆꯠꯄꯤ ꯑꯃꯗꯤ 1000 ꯆꯠꯄꯤ ꯆꯠꯅꯈꯤꯗ꯭ꯔꯕ ꯃꯇꯨꯡ, ꯍꯥꯏꯔꯤꯕ ꯑꯔꯤꯕ ꯄꯩꯁꯥꯁꯤꯡ ꯑꯁꯤ ꯑꯦꯛꯁꯆꯦꯟꯖ ꯇꯧꯅꯕ ꯑꯃꯗꯤ ꯗꯤꯄꯣꯖꯤꯠ ꯇꯧꯅꯕꯒꯤꯗꯃꯛꯇ ꯍꯧꯖꯤꯛ ꯍꯧꯖꯤꯛꯁꯨ ꯑꯩꯈꯣꯏꯒꯤ ꯁꯦꯀ꯭ꯔꯦꯇꯔꯤꯌꯦꯠꯀꯤ ꯃꯅꯥꯛꯇ ꯂꯩꯔꯤꯕ SBIꯒꯤ ꯕ꯭ꯔꯥꯟꯆ ꯑꯁꯤꯗ ꯃꯌꯥꯝ ꯀ꯭ꯌꯨ ꯑꯃ ꯂꯦꯞꯅꯗꯨꯅ ꯑꯦꯛꯁꯆꯦꯟꯖ ꯇꯧꯕ ꯑꯃꯗꯤ ꯗꯤꯄꯣꯖꯤꯠ ꯇꯧꯅꯕꯒꯤ ꯃꯌꯥꯝ ꯀ꯭ꯌꯨ ꯂꯦꯞꯇꯨꯅ ꯂꯩꯔꯤ꯫ ꯍꯥꯏꯔꯤꯕ ꯃꯌꯥꯝꯅ ꯗꯤꯄꯣꯖꯤꯠ ꯇꯧꯅꯕ ꯇꯥꯔꯒꯁꯨ ꯑꯔꯤꯕ 500 ꯆꯠꯄꯤ ꯑꯃꯗꯤ 1000 ꯆꯠꯄꯤ ꯑꯁꯤꯒꯤ ꯑꯦꯛꯁꯆꯦꯟꯖ ꯇꯧꯅꯕꯒꯤꯗꯃꯛꯇ ꯃꯌꯥꯝ ꯉꯥꯏꯅꯕꯁꯤꯗ ꯑꯦꯛꯁꯆꯦꯟꯖꯀꯤ ꯑꯣꯏꯅꯗꯤ ꯍꯧꯖꯤꯛ ꯍꯧꯖꯤꯛꯁꯤ ꯕꯦꯡ ꯑꯌꯥꯝꯕꯗ 100 ꯆꯠꯄꯤ, 50 ꯆꯠꯄꯤ, 20 ꯆꯠꯄꯤ ꯑꯃꯗꯤ 10 ꯆꯠꯄꯤꯒꯤ ꯅꯣꯠꯁꯤꯡꯁꯤ ꯅꯤꯡꯊꯤꯅ ꯂꯩꯇꯕꯅ ꯑꯋꯥꯕ ꯑꯃꯗꯤ ꯂꯥꯛꯀꯗꯧꯔꯤ꯫ ꯅꯨꯃꯤꯠ ꯍꯨꯝꯅꯤꯁꯤꯒꯤ ꯃꯅꯨꯡꯗ ꯑꯅꯧꯕ 500 ꯆꯠꯄꯤ ꯑꯃꯗꯤ 2000 ꯆꯠꯄꯤꯁꯤ ꯂꯥꯛꯂꯒꯅꯤ ꯍꯥꯏꯕꯒꯤ ꯄꯥꯎ ꯂꯩꯔꯕꯅꯤꯅ ꯅꯨꯃꯤꯠ ꯍꯨꯝꯅꯤꯁꯤꯗ ꯀꯔꯝꯕ ꯃꯑꯣꯡꯗ ꯃꯤꯌꯥꯝꯒꯤ ꯑꯋꯥꯕꯁꯤ ꯀꯣꯛꯀꯅꯤ ꯍꯥꯏꯕꯗꯨ ꯌꯦꯡꯕ ꯇꯥꯔꯤ꯫ ꯀꯦꯃꯦꯔꯥ ꯄꯥꯔꯁꯟ ꯕꯣꯕꯣꯒ ꯂꯣꯏꯅꯅ ꯄꯥꯎꯗꯝꯖꯔꯤꯕ ꯑꯩ ꯑꯀꯣꯏꯖꯝ ꯇꯣꯝꯄꯣꯛ, ꯏꯝꯄꯦꯛ ꯅ꯭ꯌꯨꯁ꯫ ꯃꯅꯤꯄꯨꯔꯗ ꯍꯌꯦꯡ ꯅꯨꯡꯊꯤꯜ ꯑꯄꯨꯟꯕ ꯂꯨꯄꯥ ꯀꯣꯇꯤ ꯅꯤꯄꯥꯟꯂꯣꯝꯒꯤ ꯂꯨꯄꯥ 100 ꯆꯠꯄꯤ ꯑꯃꯁꯨꯡ ꯂꯨꯄꯥ ꯀꯣꯇꯤ 100ꯔꯣꯝꯒꯤ ꯑꯅꯧꯕ ꯂꯨꯄꯥ 2000 ꯆꯠꯄꯤ ꯌꯧꯔꯛꯂꯒꯅꯤ꯫ ꯉꯁꯤ ꯕꯥꯕꯨꯄꯥꯔꯥꯗ ꯂꯩꯕ ꯑꯣꯜ ꯁꯦꯀ꯭ꯔꯦꯇꯔꯤꯌꯦꯠꯇ ꯂꯩꯕ ꯆꯤꯐ ꯁꯦꯀ꯭ꯔꯦꯇꯔꯤ ꯑꯣ ꯅꯕꯀꯤꯁꯣꯔꯅ ꯄꯥꯎꯃꯤꯁꯤꯡꯒ ꯎꯅꯕꯗ ꯋꯥꯐꯝ ꯑꯁꯤ ꯐꯣꯡꯗꯣꯛꯈꯤꯕꯅꯤ꯫ ꯎꯅꯕ ꯑꯗꯨꯗ ꯅꯕꯀꯤꯁꯣꯔꯅ ꯃꯈꯥ ꯇꯥꯔꯗꯨꯅ ꯑꯅꯧꯕ ꯂꯨꯄꯥ 2000 ꯆꯠꯄꯤ ꯑꯃꯁꯨꯡ ꯂꯨꯄꯥ 100 ꯆꯠꯄꯤꯁꯤꯡ ꯑꯁꯤ ꯀꯣꯜꯀꯇꯥꯗ ꯊꯨꯡꯂꯔꯒ ꯂꯩꯔꯦ, ꯃꯅꯤꯄꯨꯔꯗ ꯍꯌꯦꯡ ꯊꯨꯡꯂꯔꯒꯅꯤ꯫ ꯁꯦꯜꯁꯤꯡ ꯂꯥꯛꯄ ꯑꯁꯤꯗ ꯑꯅꯧꯕ ꯂꯨꯄꯥ 500ꯒꯤ ꯅꯣꯠꯁꯤꯡꯗꯤ ꯌꯥꯎꯔꯛꯂꯔꯣꯏ꯫ ꯂꯨꯄꯥ 500ꯒꯤ ꯑꯅꯧꯕ ꯅꯣꯠꯁꯤꯡ ꯅꯝꯕꯒꯤ ꯄ꯭ꯔꯣꯁꯦꯁꯇ ꯂꯩꯔꯤ ꯍꯥꯏꯕ ꯋꯥꯐꯝ ꯁꯦꯟꯇ꯭ꯔꯦꯜ ꯒꯚꯔꯟꯃꯦꯟꯠꯀꯤ ꯑꯣꯐꯤꯁꯤꯌꯦꯜꯅ ꯊꯝꯂꯛꯈꯤ ꯍꯥꯏꯅ ꯐꯣꯡꯗꯣꯔꯛꯈꯤ꯫ UBIꯒꯤ ATMꯁꯤꯡꯗꯤ ꯍꯌꯦꯡꯗꯒꯤ ꯆꯂꯥꯏꯕ ꯍꯧꯔꯒꯅꯤ, ꯑꯗꯨꯕꯨ SBIꯒꯤ ꯑꯣꯏꯅꯗꯤ ꯁꯦꯜ ꯑꯆꯣꯏꯕ ꯅꯤꯡꯊꯤꯅ ꯂꯩꯇꯕꯅ ꯍꯥꯡꯗꯣꯛꯈꯤꯔꯣꯏ ꯍꯥꯏꯅ ꯅꯕꯀꯤꯁꯣꯔꯅ ꯃꯈꯥ ꯇꯥꯈꯤ꯫ ꯄꯥꯎꯃꯤꯁꯤꯡꯒ ꯎꯅꯕ ꯑꯗꯨꯗ UBIꯒꯤ AGM PK ꯗꯥꯁꯅ UBIꯒꯤ ꯑꯣꯏꯅꯗꯤ ꯁꯦꯜ ꯑꯆꯣꯏꯕ ꯂꯨꯄꯥ ꯀꯣꯇꯤ 25ꯔꯣꯝ ꯂꯩꯔꯤ, ꯃꯤꯌꯥꯝꯅ ꯋꯥꯅꯤꯡꯉꯥꯏ ꯀꯔꯤꯁꯨ ꯑꯣꯏꯗꯦ ꯍꯥꯏꯕ ꯋꯥꯐꯝ ꯊꯝꯈꯤ꯫ ꯑꯃꯔꯣꯝꯗ SBIꯒꯤ AGM Kamal ꯈꯥꯟꯅ SBIꯒꯤ ꯑꯣꯏꯅ ꯁꯦꯜ ꯑꯆꯣꯏꯕ ꯂꯨꯄꯥ ꯀꯣꯇꯤ 14ꯗꯒꯤ 15 ꯐꯥꯎꯕ ꯂꯩꯔꯤ, ꯃꯁꯤ ꯈꯤꯇꯪ ꯀꯧꯒꯅꯤ ꯍꯥꯏꯅ ꯐꯣꯡꯗꯣꯛꯈꯤ꯫ ꯏꯂꯦꯛꯇ꯭ꯔꯤꯁꯤꯇꯤ ꯗꯤꯄꯥꯔꯠꯃꯦꯟꯠꯀꯤ ꯀꯥꯎꯟꯇꯔꯗ ꯄ꯭ꯔꯤꯄꯦꯗꯀꯤ ꯁꯦꯜ ꯊꯤꯕꯗ ꯑꯔꯤꯕ ꯂꯨꯄꯥ 500 ꯑꯃꯗꯤ ꯂꯨꯄꯥ 1000 ꯆꯠꯄꯤꯅ ꯊꯤꯕ ꯌꯥꯗꯕꯗꯨ ꯃꯤꯅꯤꯁꯇ꯭ꯔꯤ ꯑꯣꯐ ꯐꯥꯏꯅꯥꯟꯁꯇꯒꯤ ꯈꯪꯍꯜꯂꯛꯄꯒꯤ ꯃꯇꯨꯡ ꯏꯟꯅ ꯍꯌꯦꯡ ꯅꯨꯃꯤꯗꯥꯡ ꯑꯊꯦꯡꯕ ꯐꯥꯎꯕ ꯀꯁꯇꯃꯔꯁꯤꯡꯅ ꯊꯤꯕ ꯌꯥꯒꯅꯤ ꯍꯥꯏꯔꯤ꯫ ꯗꯤꯄꯣꯖꯤꯠ ꯇꯧꯒꯦꯅ ꯂꯥꯛꯄ, ꯃꯗꯨ ꯐꯖꯅ ꯁꯨꯝ ꯗꯤꯄꯣꯖꯤꯠ ꯇꯧꯈ꯭ꯔꯦ꯫ ꯁꯤ ꯅꯠꯇꯕ ꯄꯩꯁꯥ ꯆꯦꯟꯖ ꯇꯧꯒꯦꯅ ꯂꯥꯛꯄꯁꯤ, ꯃꯁꯤꯒꯤꯁꯨ ꯑꯌꯥꯝꯕꯅ UBI, SBIꯒꯤ ꯃꯣꯏꯒꯤ ꯕ꯭ꯔꯥꯟꯆꯁꯤꯡ ꯑꯃꯁꯨꯡ ꯑꯇꯩ ꯑꯇꯩ ꯕꯦꯡꯛꯀꯤ ꯕ꯭ꯔꯥꯟꯆꯇꯁꯨ ꯁꯨꯝ ꯆꯦꯟꯖ ꯇꯧꯕꯁꯨ ꯌꯥꯔꯦ꯫ ꯔꯤꯖꯥꯔꯚ ꯕꯦꯡꯛꯀꯤ ꯉꯁꯥꯏꯒꯤ ꯀꯔꯦꯟꯁꯤꯒꯤ ꯃꯀꯣꯛ ꯑꯣꯏꯔꯤꯕ ꯃꯤꯁꯇꯔ ꯕꯤꯖꯣꯏ ꯀꯨꯃꯥꯔ, ꯆꯤꯐ ꯖꯦꯅꯔꯦꯜ ꯃꯦꯅꯦꯖꯔꯒꯁꯨ ꯑꯩ ꯋꯥꯔꯤ ꯁꯥꯕꯅꯤ꯫ ꯑꯩꯈꯣꯏꯁꯦ ꯄꯩꯁꯥꯁꯦ ꯊꯨꯅ ꯌꯧꯍꯟꯕꯤꯔꯛꯎ ꯍꯥꯏꯗꯅ ꯑꯩꯈꯣꯏꯒꯤ ꯃꯔꯨꯞ ꯆꯤꯐ ꯖꯦꯅꯔꯦꯜ ꯃꯦꯅꯦꯖꯔ ꯃꯤꯁꯇꯔ ꯍꯧꯖꯦꯜꯅꯁꯨ ꯃꯥꯒꯤ ꯀꯣꯂꯤꯛꯁꯤꯡꯗ ꯇꯦꯛ ꯑꯞ ꯌꯥꯝ ꯀꯟꯅ ꯇꯧꯕꯅꯤ꯫ ꯕꯣꯝꯕꯦꯗ, ꯀꯜꯀꯇꯥꯗ, ꯒꯨꯋꯥꯍꯥꯇꯤꯗ ꯄꯩꯁꯥꯁꯦ ꯊꯨꯅ ꯔꯤꯃꯤꯇꯦꯟꯁꯁꯦ ꯇꯧꯕꯤꯔꯛꯑꯣ ꯍꯥꯏꯅ꯫ ꯑꯗꯨꯅ 100 ꯔꯨꯄꯤꯁꯀ 2000 ꯔꯨꯄꯤꯁꯀ ꯅꯣꯠꯇꯤ ꯑꯩꯈꯣꯏ ꯍꯌꯦꯡ ꯌꯧꯔꯛꯀꯅꯤ ꯍꯥꯏꯕꯒꯤ ꯑꯗꯨꯒꯨꯝꯕ ꯑꯩꯈꯣꯏ ꯋꯥꯈꯜꯗ ꯑꯁꯥ ꯂꯩ꯫ ꯊꯥ ꯑꯁꯤꯒꯤ ꯇꯥꯡ 15 ꯐꯥꯎꯕꯒꯤ ꯃꯅꯨꯡꯗ ꯑꯦꯗꯦꯗ ꯁ꯭ꯀꯨꯜ ꯏꯝꯄ꯭ꯂꯣꯌꯤꯁꯁꯤꯡꯒꯤ ꯐꯪꯐꯝ ꯊꯣꯛꯄ ROP 2010 ꯄꯤꯊꯣꯛꯄꯤꯗꯕ ꯇꯥꯔꯕꯗꯤ ꯒꯚꯔꯟꯃꯦꯟꯠꯀꯤ ꯃꯊꯛꯇ ꯅꯟ ꯀꯣꯑꯣꯄꯔꯦꯁꯟ ꯏꯍꯧ ꯆꯪꯁꯤꯜꯂꯒꯅꯤ꯫ ꯂꯣꯏꯅꯅ ꯏꯂꯦꯛꯁꯟꯒ ꯃꯔꯤ ꯂꯩꯅꯕ ꯊꯕꯛ ꯊꯧꯔꯝꯁꯤꯡꯗꯁꯨ ꯁꯔꯨꯛ ꯌꯥꯗꯅꯕ All Manipur Aided School Coordinating Committeeꯅ ꯋꯥꯔꯦꯞ ꯂꯧꯔꯦ ꯍꯥꯏꯅ ꯀꯃꯤꯇꯤ ꯑꯁꯤꯒꯤ ꯑꯦꯛꯇꯤꯡ ꯄ꯭ꯔꯁꯤꯗꯦꯟꯠ ꯑꯦꯜ ꯁꯨꯟꯗꯔꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯃꯤꯁꯤꯡꯒ ꯎꯅꯕ ꯑꯃꯗ ꯁꯨꯟꯗꯔꯅ ꯁ꯭ꯇꯦꯠ ꯑꯁꯤꯗ ꯂꯩꯔꯤꯕ ꯑꯦꯗꯦꯗ ꯁ꯭ꯀꯨꯜ 604 ꯑꯁꯤ ꯆꯥꯎꯔꯥꯛꯅ ꯏꯝꯄ꯭ꯂꯣꯌꯤ 5000ꯔꯣꯝ ꯂꯩ꯫ ꯃꯁꯤꯒꯤ ꯃꯅꯨꯡꯗ ꯑꯦꯄ꯭ꯔꯨꯞ ꯇꯧꯕ ꯏꯝꯄ꯭ꯂꯣꯌꯤꯗꯤ ꯁꯨꯞꯅꯒꯤ 5,749ꯅꯤ꯫ ꯑꯦꯄ꯭ꯔꯨꯞ ꯄꯣꯁꯇ ꯂꯩꯔꯤꯕ ꯏꯝꯄ꯭ꯂꯣꯌꯤ ꯈꯔꯅ ꯐꯪꯂꯤꯕ ꯁꯦꯂꯔꯤ ꯑꯁꯤꯅ ꯁꯤꯌꯔ ꯇꯧꯗꯨꯅ ꯃꯍꯩꯔꯣꯏꯁꯤꯡ ꯇꯥꯛꯄꯤ ꯇꯝꯕꯤꯕꯗ ꯑꯆꯧꯕ ꯊꯧꯗꯥꯡ ꯂꯧꯔꯤ ꯍꯥꯏꯈꯤ꯫ ꯃꯍꯥꯛꯅ ꯃꯈꯥ ꯇꯥꯔꯗꯨꯅ ꯃꯃꯥꯡꯗ ꯄꯥꯡꯊꯣꯛꯈꯤꯕ ꯑꯦꯁꯦꯝꯕ꯭ꯂꯤ ꯃꯤꯐꯝ ꯑꯃꯗ ꯆꯤꯐ ꯃꯤꯅꯤꯁꯇꯔꯅ 14ꯁꯨꯕ ꯐꯥꯏꯅꯥꯟꯁ ꯀꯃꯤꯁꯟ ꯂꯥꯛꯂꯀꯥꯟꯗ ꯑꯦꯗꯦꯗ ꯁ꯭ꯀꯨꯜ ꯏꯝꯄ꯭ꯂꯣꯌꯤꯁꯤꯡꯗ ꯇꯔꯨꯛꯁꯨꯕ ꯄꯦ ꯄꯤꯒꯅꯤ ꯍꯥꯏꯅ ꯂꯥꯎꯊꯣꯛꯈꯤꯕ ꯂꯩꯈ꯭ꯔꯦ꯫ ꯑꯗꯨꯕꯨ ꯀꯃꯤꯁꯟ ꯑꯁꯤ ꯍꯧꯈꯤꯕ ꯏꯪ ꯀꯨꯝꯖꯥ 2015ꯗ ꯂꯥꯛꯈ꯭ꯔꯕꯁꯨ ꯉꯁꯤ ꯐꯥꯎꯕ ꯇꯔꯨꯛꯁꯨꯕ ꯄꯦ ꯄꯤꯗꯅ ꯂꯩꯔꯤ ꯍꯥꯏꯅ ꯄꯦꯟꯗꯕ ꯐꯣꯡꯗꯣꯛꯈꯤ꯫ ꯂꯣꯏꯅꯅ ꯄꯨꯟꯅ ꯑꯦꯗꯦꯗ ꯁ꯭ꯀꯨꯜ 604 ꯂꯩꯕꯒꯤ ꯃꯅꯨꯡꯗ ꯂꯅꯥꯏꯒꯤ ꯏꯟꯇꯔꯦꯁꯇ ꯇꯧꯕ ꯃꯥꯟꯕ ꯃꯑꯣꯡꯗ ꯒꯚꯔꯟꯃꯦꯟꯠ ꯑꯁꯤꯅ ꯑꯦꯗꯦꯗ ꯁ꯭ꯀꯨꯜ 17ꯄꯨ ꯐꯨꯜ ꯐ꯭ꯂꯦꯖꯦꯗꯀꯤ ꯊꯥꯛ ꯄꯤꯈ꯭ꯔꯦ꯫ ꯂꯧꯇꯨꯅꯕꯒꯤ ꯃꯑꯣꯡꯗ ꯁ꯭ꯀꯨꯜ ꯈꯔꯗ ꯐꯨꯜ ꯐ꯭ꯂꯦꯖꯦꯗ ꯄꯤꯕꯒꯤ ꯃꯍꯨꯠꯇ ꯋꯥꯟ ꯇꯥꯏꯝ ꯄꯣꯂꯤꯁꯤ ꯁꯦꯝꯗꯨꯅ ꯂꯦꯝꯍꯧꯔꯤꯕ ꯁ꯭ꯀꯨꯜ ꯑꯇꯩꯗꯁꯨ ꯐꯨꯜ ꯐ꯭ꯂꯦꯖꯦꯗ ꯇꯧꯕꯤꯅꯕ ꯃꯍꯥꯛꯅ ꯑꯄꯤꯜ ꯇꯧꯈꯤ꯫ ꯑꯩꯈꯣꯏꯅ ꯍꯧꯖꯤꯛꯁꯨ ꯒꯣꯔꯃꯦꯟꯗ ꯊꯥꯖꯕ ꯊꯝꯃꯤ, ꯂꯥꯛꯀꯗꯧꯔꯤꯕ ꯇꯥꯡ 15 ꯐꯥꯎꯁꯤꯒꯤ ꯃꯅꯨꯡꯗ ꯑꯦꯗꯦꯗ ꯁ꯭ꯀꯨꯜꯒꯤ ꯑꯣꯖꯥꯁꯤꯡꯅ ꯋꯥꯖꯔꯛꯄ ꯑꯩꯈꯣꯏꯒꯤ ꯐꯪꯐꯝ ꯊꯣꯛꯄ ROPꯁꯤ ꯄꯤꯕꯤꯌꯨ꯫ ꯃꯗꯨ ꯄꯤꯕꯤꯔꯕ ꯑꯩꯈꯣꯏꯒꯤ ꯑꯦꯗꯦꯗ ꯁ꯭ꯀꯨꯜꯁꯤꯡꯅ ꯂꯥꯛꯀꯗꯧꯔꯤꯕ ꯁ꯭ꯇꯦꯠ ꯑꯦꯁꯦꯝꯕ꯭ꯂꯤꯗ ꯑꯩꯈꯣꯏꯒꯤ ꯊꯕꯛ ꯇꯧꯐꯝ ꯊꯣꯛꯄ ꯅꯤꯌꯣꯝ ꯆꯞ ꯆꯥꯅ ꯑꯩꯈꯣꯏ ꯐ꯭ꯔꯤ ꯑꯦꯟ ꯐꯤꯌꯔꯗ ꯁꯔꯨꯛ ꯌꯥꯖꯒꯅꯤ ꯍꯥꯏꯕ ꯋꯥꯐꯝꯁꯦ ꯑꯩꯈꯣꯏ ꯊꯝꯖꯔꯤꯕ꯫ ꯀꯔꯤꯒꯨꯝꯕ ꯇꯧꯕꯤꯔꯛꯇ꯭ꯔꯒꯗꯤ ꯍꯥꯏꯔꯤꯕ ꯒꯣꯔꯃꯦꯟꯁꯤꯒꯤ ꯃꯥꯌꯣꯛꯇ ꯅꯟ ꯀꯣꯑꯣꯄꯔꯦꯁꯟ ꯃꯨꯚꯃꯦꯟꯠ, ꯃꯈꯣꯏꯕꯨ ꯁꯄꯣꯔꯠ ꯇꯧꯗꯕ, ꯂꯣꯏꯅ ꯂꯣꯏꯅꯅ ꯏꯂꯦꯛꯁꯟ ꯗ꯭ꯌꯨꯇꯤꯅꯆꯤꯡꯕ ꯑꯩꯈꯣꯏ ꯑꯃꯠꯇ ꯂꯧꯗꯕ ꯍꯥꯏꯕ ꯋꯥꯔꯦꯞꯁꯤꯃ ꯑꯩꯈꯣꯏ ꯂꯧꯖꯩ꯫ ꯑꯩꯈꯣꯏꯅ ꯍꯧꯖꯤꯛꯁꯨ ꯒꯣꯔꯃꯦꯟꯗ ꯊꯥꯖꯕ ꯊꯝꯃꯤ, ꯂꯥꯛꯀꯗꯧꯔꯤꯕ ꯇꯥꯡ 15 ꯐꯥꯎꯁꯤꯒꯤ ꯃꯅꯨꯡꯗ ꯑꯦꯗꯦꯗ ꯁ꯭ꯀꯨꯜꯒꯤ ꯑꯣꯖꯥꯁꯤꯡꯅ ꯋꯥꯖꯔꯛꯄ ꯑꯩꯈꯣꯏꯒꯤ ꯐꯪꯐꯝ ꯊꯣꯛꯄ ROPꯁꯤ ꯄꯤꯕꯤꯌꯨ꯫ ꯃꯗꯨ ꯄꯤꯕꯤꯔꯕ ꯑꯩꯈꯣꯏꯒꯤ ꯑꯦꯗꯦꯗ ꯁ꯭ꯀꯨꯜꯁꯤꯡꯅ ꯂꯥꯛꯀꯗꯧꯔꯤꯕ ꯁ꯭ꯇꯦꯠ ꯑꯦꯁꯦꯝꯕ꯭ꯂꯤꯗ ꯑꯩꯈꯣꯏꯒꯤ ꯊꯕꯛ ꯇꯧꯐꯝ ꯊꯣꯛꯄ ꯅꯤꯌꯣꯝ ꯆꯞ ꯆꯥꯅ ꯑꯩꯈꯣꯏ ꯐ꯭ꯔꯤ ꯑꯦꯟ ꯐꯤꯌꯔꯗ ꯁꯔꯨꯛ ꯌꯥꯖꯒꯅꯤ ꯍꯥꯏꯕ ꯋꯥꯐꯝꯁꯦ ꯑꯩꯈꯣꯏ ꯊꯝꯖꯔꯤꯕ꯫ ꯀꯔꯤꯒꯨꯝꯕ ꯇꯧꯕꯤꯔꯛꯇ꯭ꯔꯒꯗꯤ ꯍꯥꯏꯔꯤꯕ ꯒꯣꯔꯃꯦꯟꯁꯤꯒꯤ ꯃꯥꯌꯣꯛꯇ ꯅꯟ ꯀꯣꯑꯣꯄꯔꯦꯁꯟ ꯃꯨꯚꯃꯦꯟꯠ, ꯃꯈꯣꯏꯕꯨ ꯁꯄꯣꯔꯠ ꯇꯧꯗꯕ, ꯂꯣꯏꯅ ꯂꯣꯏꯅꯅ ꯏꯂꯦꯛꯁꯟ ꯗ꯭ꯌꯨꯇꯤꯅꯆꯤꯡꯕ ꯑꯩꯈꯣꯏ ꯑꯃꯠꯇ ꯂꯧꯗꯕ ꯍꯥꯏꯕ ꯋꯥꯔꯦꯞꯁꯤꯃ ꯑꯩꯈꯣꯏ ꯂꯧꯖꯩ꯫ ꯏꯪ 2011ꯗ ꯂꯧꯈꯤꯕ ꯑꯣꯇꯣꯅꯣꯃꯁ ꯗꯤꯁꯇ꯭ꯔꯤꯛ ꯀꯥꯎꯟꯁꯤꯜ, ADCꯒꯤ ꯄ꯭ꯔꯥꯏꯃꯥꯔꯤ ꯑꯣꯖꯥ 136 ꯉꯁꯤ ꯐꯥꯎꯕ ꯇꯣꯂꯣꯞ ꯄꯤꯗꯅ ꯑꯃꯁꯨꯡ ꯔꯤꯒꯨꯂꯔ ꯇꯥꯍꯟꯗꯅ ꯊꯝꯕ ꯑꯁꯤꯅ ꯇꯥꯛꯄꯗꯤ ꯆꯤꯡꯃꯤꯁꯤꯡꯕꯨ ꯒꯚꯔꯟꯃꯦꯟꯠ ꯑꯁꯤꯅ ꯍꯟꯊꯅ ꯌꯦꯡꯂꯦ ꯇꯥꯛꯄꯅꯤ꯫ ꯍꯤꯔꯝꯁꯤꯒꯤ ꯃꯇꯥꯡꯗ ꯇꯤꯆꯔꯁ ꯄꯦꯔꯦꯟꯠ ꯑꯦꯁꯣꯁꯤꯌꯦꯁꯟꯅ ꯇꯥꯜꯂꯤꯕ ꯗꯥꯕꯤꯁꯤꯡ ꯄꯤꯗ꯭ꯔꯕꯗꯤ ꯑꯣꯜ ꯁꯤꯛꯁ ꯗꯤꯁꯇ꯭ꯔꯤꯛ ꯀꯥꯎꯟꯁꯤꯜꯅ ꯑꯀꯟꯕ ꯈꯣꯡꯖꯪ ꯆꯪꯁꯤꯜꯂꯒꯅꯤ ꯍꯥꯏꯅ ADC ꯁꯦꯅꯥꯄꯇꯤꯒꯤ ꯑꯦꯛꯁ ꯆꯤꯌꯔꯃꯦꯟ RS ꯍꯦꯅꯔꯤꯅ ꯐꯣꯡꯗꯣꯛꯈ꯭ꯔꯦ꯫ ꯉꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤꯕ ꯄꯥꯎꯃꯤꯁꯤꯡꯒ ꯎꯅꯕꯒꯤ ꯊꯧꯔꯝꯗ ꯍꯦꯅꯔꯤꯅ ꯏꯪ ꯀꯨꯝꯖꯥ 2011ꯗ ADCꯒꯤ ꯄ꯭ꯔꯥꯏꯃꯥꯔꯤ ꯑꯣꯖꯥ ꯂꯧꯈꯤꯕꯁꯤ ꯃꯅꯤꯄꯨꯔ ꯗꯤꯁꯇ꯭ꯔꯤꯛ ꯀꯥꯎꯟꯁꯤꯜ ꯑꯦꯛ 1971ꯒꯤ ꯁꯦꯛꯁꯟ 29 ꯀ꯭ꯂꯣꯖ 3ꯒꯤ ꯃꯈꯥꯗꯅꯤ, ꯄꯪꯍꯥꯞꯇ ꯍꯥꯞꯈꯤꯕ ꯅꯠꯇꯦ ꯍꯥꯏꯈꯤ꯫ ꯑꯣꯖꯥ 136 ꯑꯁꯤꯒꯤ ꯐꯪꯐꯝ ꯊꯣꯛꯄ ꯊꯥꯒꯤ ꯇꯣꯂꯣꯞꯁꯤꯡ ꯉꯁꯤ ꯐꯥꯎꯕꯗ ꯒꯚꯔꯟꯃꯦꯟꯠ ꯑꯁꯤꯅ ꯄꯤꯊꯣꯛꯇꯅ ꯊꯝꯕꯁꯤ ꯂꯥꯏꯕꯛ ꯊꯤꯕꯅꯤ꯫ ꯃꯁꯤꯗ ꯊꯣꯛꯂꯛꯄ ꯑꯐ ꯐꯠꯇꯒꯤ ꯗꯥꯏꯇ ꯒꯚꯔꯟꯃꯦꯟꯠ ꯑꯁꯤꯅ ꯄꯨꯒꯗꯕꯅꯤ ꯍꯥꯏꯅ ꯃꯍꯥꯛꯅ ꯐꯣꯡꯗꯣꯛꯈꯤ꯫ ꯇ꯭ꯔꯥꯏꯕꯦꯜꯒꯤ ꯔꯥꯏꯠꯁꯤ ꯈꯪꯗꯕ ꯃꯤꯑꯣꯏꯁꯤꯡꯁꯤ ꯌꯥꯝꯅ ꯃꯔꯥꯏꯕꯛ ꯊꯤꯕꯅꯦ ꯍꯥꯏꯅ ꯊꯝꯖꯔꯤ꯫ ꯑꯗꯨꯅ ꯍꯟꯗꯛꯁꯤ ꯀꯔꯤꯒꯨꯝꯕ ꯄꯤꯍꯧꯗ꯭ꯔꯕꯗꯤ, ꯃꯈꯣꯏꯒꯤ ꯔꯤꯒꯨꯂꯔ ꯑꯗꯨꯒ ꯇꯣꯂꯣꯞꯁꯤ ꯄꯤꯗ꯭ꯔꯕꯗꯤ, ꯏꯍꯧ ꯑꯆꯧꯕ ꯁꯤ ꯁꯣꯏꯗꯅ ꯁꯤꯛꯁ ꯗꯤꯁꯇ꯭ꯔꯤꯛ ꯀꯥꯎꯟꯁꯤꯜꯅ ꯃꯁꯤ ꯏꯍꯧ ꯀꯌꯥ ꯆꯪꯁꯤꯟꯒꯅꯤ ꯍꯥꯏꯅ ꯄ꯭ꯔꯦꯁ ꯀꯣꯟꯐꯔꯦꯟꯁꯁꯤꯗ ꯑꯩꯅ ꯊꯝꯖꯔꯤ꯫ ꯇ꯭ꯔꯥꯏꯕꯦꯜꯒꯤ ꯔꯥꯏꯠꯁꯤ ꯈꯪꯗꯕ ꯃꯤꯑꯣꯏꯁꯤꯡꯁꯤ ꯌꯥꯝꯅ ꯃꯔꯥꯏꯕꯛ ꯊꯤꯕꯅꯦ ꯍꯥꯏꯅ ꯊꯝꯖꯔꯤ꯫ ꯑꯗꯨꯅ ꯍꯟꯗꯛꯁꯤ ꯀꯔꯤꯒꯨꯝꯕ ꯄꯤꯍꯧꯗ꯭ꯔꯕꯗꯤ, ꯃꯈꯣꯏꯒꯤ ꯔꯤꯒꯨꯂꯔ ꯑꯗꯨꯒ ꯇꯣꯂꯣꯞꯁꯤ ꯄꯤꯗ꯭ꯔꯕꯗꯤ, ꯏꯍꯧ ꯑꯆꯧꯕ ꯁꯤ ꯁꯣꯏꯗꯅ ꯁꯤꯛꯁ ꯗꯤꯁꯇ꯭ꯔꯤꯛ ꯀꯥꯎꯟꯁꯤꯜꯅ ꯃꯁꯤ ꯏꯍꯧ ꯀꯌꯥ ꯆꯪꯁꯤꯟꯒꯅꯤ ꯍꯥꯏꯅ ꯄ꯭ꯔꯦꯁ ꯀꯣꯟꯐꯔꯦꯟꯁꯁꯤꯗ ꯑꯩꯅ ꯊꯝꯖꯔꯤ꯫ ꯒꯚꯔꯟꯃꯦꯟꯠ ꯑꯣꯖꯥ 5,783ꯒꯤ ꯄꯣꯁꯠꯁꯤꯡ ꯗꯥꯎꯟꯒ꯭ꯔꯦꯗ ꯇꯧꯕꯒꯤ ꯑꯣꯔꯗꯔ ꯊꯣꯛꯂꯛꯄꯒꯤ ꯃꯇꯥꯡꯗ ꯂꯩꯈꯤꯗ꯭ꯔꯕ ꯑꯣꯖꯥ ꯑꯅꯤꯒꯤ ꯃꯐꯝꯗ ꯏꯀꯥꯏ ꯈꯨꯝꯅꯕ ꯎꯠꯄꯒꯤ ꯊꯧꯔꯝ ꯑꯃ ꯄꯥꯡꯊꯣꯛꯈ꯭ꯔꯦ꯫ ꯊꯧꯔꯝ ꯑꯁꯤ All Manipur Elementary School Teachers Associationꯅ ꯁꯤꯟꯗꯨꯅ ꯈꯣꯌꯥꯊꯣꯡ ꯄꯨꯈ꯭ꯔꯤ ꯃꯅꯤꯡ ꯀꯝꯃ꯭ꯌꯨꯅꯤꯇꯤ ꯍꯣꯜꯗ ꯄꯥꯡꯊꯣꯛꯈꯤꯕꯅꯤ꯫ ꯄꯟꯕ ꯌꯥꯏ, ꯆꯍꯤ ꯑꯁꯤꯒꯤ ꯑꯥꯒꯁ 20ꯗ ꯁ꯭ꯇꯦꯠ ꯀꯦꯕꯤꯅꯦꯠꯅ ꯄ꯭ꯔꯥꯏꯃꯥꯔꯤ ꯑꯣꯖꯥ, ꯒ꯭ꯔꯦꯖꯨꯑꯦꯠ ꯑꯣꯖꯥ ꯑꯃꯁꯨꯡ ꯂꯦꯛꯆꯔꯔ 5,783ꯒꯤ ꯄꯣꯁꯠ ꯗꯥꯎꯟꯒ꯭ꯔꯦꯗ ꯇꯧꯕꯒꯤ ꯑꯣꯔꯗꯔ ꯊꯣꯛꯈꯤꯕꯅꯤ꯫ ꯁꯥꯏꯟꯇꯤꯐꯤꯛ ꯔꯥꯏꯇꯤꯡ ꯍꯥꯏꯕ ꯍꯤꯔꯝꯗ ꯅꯨꯃꯤꯠ ꯅꯤꯅꯤ ꯆꯨꯞꯅ ꯄꯥꯡꯊꯣꯛꯀꯗꯕ ꯀꯟꯇꯤꯅ꯭ꯌꯨꯏꯡ ꯃꯦꯗꯤꯀꯦꯜ ꯑꯦꯖꯨꯀꯦꯁꯟ, CME, ꯖꯦꯅꯤꯝꯁꯀꯤ ꯑꯣꯗꯤꯇꯣꯔꯤꯌꯝꯗ ꯉꯁꯤꯗꯒꯤ ꯍꯧꯗꯣꯛꯈ꯭ꯔꯦ꯫ Jawaharlal Nehru Institute of Medical Sciences, ꯖꯦꯅꯤꯝꯁꯀꯤ faculty ꯑꯃꯁꯨꯡ ꯏꯟꯁꯇꯤꯇ꯭ꯌꯨꯠ ꯑꯁꯤꯒꯤ ꯃꯍꯩꯔꯣꯏꯁꯤꯡꯅ ꯁꯔꯨꯛ ꯌꯥꯗꯨꯅ ꯍꯧꯗꯣꯛꯈꯤꯕ ꯊꯧꯔꯝ ꯑꯁꯤ ꯍꯣꯁꯄꯤꯇꯥꯜ ꯑꯁꯤꯒꯤ ꯃꯦꯗꯤꯀꯦꯜ ꯑꯦꯖꯨꯀꯦꯁꯟ ꯌꯨꯅꯤꯠꯅ ꯁꯤꯟꯕꯅꯤ꯫ ꯊꯧꯔꯝ ꯑꯁꯤꯗ ꯁꯔꯨꯛ ꯌꯥꯈꯤꯕ ꯖꯦꯅꯤꯝꯁꯀꯤ ꯗꯤꯔꯦꯛꯇꯔ ꯄ꯭ꯔꯣꯐꯦꯁꯔ L ꯗꯦꯕꯦꯟꯅ ꯍꯥꯏ, ꯉꯁꯤ ꯄꯥꯡꯊꯣꯛꯂꯤꯕ ꯊꯧꯔꯝ ꯑꯁꯤꯅ ꯍꯣꯁꯄꯤꯇꯥꯜ ꯑꯁꯤꯒꯤ ꯃꯍꯩꯔꯣꯏ ꯑꯃꯁꯨꯡ ꯐꯦꯀꯜꯇꯤꯁꯤꯡꯒꯤ ꯁ꯭ꯀꯤꯜ ꯍꯦꯟꯒꯠꯅꯕ ꯍꯣꯠꯅꯕꯗ ꯆꯥꯎꯅ ꯃꯇꯦꯡ ꯄꯥꯡꯕ ꯉꯝꯂꯛꯂꯒꯅꯤ꯫ ꯑꯦꯁꯤꯁꯇꯦꯟꯠ ꯄ꯭ꯔꯣꯐꯦꯁꯔꯗꯒꯤ ꯑꯦꯁꯣꯁꯤꯌꯦꯠ ꯄ꯭ꯔꯣꯐꯦꯁꯔ ꯑꯃꯁꯨꯡ ꯄꯣꯁꯠ ꯄ꯭ꯔꯣꯐꯦꯁꯔꯒꯤ ꯊꯥꯛ ꯌꯧꯅꯕ ꯍꯣꯠꯅꯕꯗ ꯇꯉꯥꯏꯐꯗꯅ ꯔꯤꯁꯔꯆ ꯄꯦꯄꯔꯁꯤꯡ ꯄꯨꯊꯣꯛꯇꯨꯅ ꯃꯊꯧ ꯇꯥꯕ ꯃꯔꯝꯅ CMEꯒꯤ ꯇ꯭ꯔꯦꯅꯤꯡ ꯑꯁꯤꯅ ꯏꯟꯁꯇꯤꯇ꯭ꯌꯨꯠ ꯑꯁꯤꯒꯤ ꯃꯦꯗꯤꯀꯦꯜ ꯐ꯭ꯔꯦꯇꯔꯅꯤꯇꯤꯁꯤꯡꯅ ꯔꯤꯁꯔꯆ ꯄꯦꯄꯔꯁꯤꯡ ꯄꯨꯊꯣꯛꯄꯗ ꯆꯥꯎꯅ ꯂꯝꯖꯤꯡꯕ ꯉꯝꯂꯛꯂꯒꯅꯤ ꯍꯥꯏꯈꯤ꯫ ꯊꯧꯔꯝ ꯑꯁꯤꯗ ꯁꯔꯨꯛ ꯌꯥꯈꯤꯕ ꯍꯛꯁꯦꯜ ꯑꯃꯗꯤ ꯌꯥꯏꯐ ꯌꯨꯝꯕꯥꯜꯒꯤ ꯀꯃꯤꯁꯅꯔ ꯄꯤ.ꯀꯦ ꯁꯤꯡꯅ ꯑꯣꯖꯥꯁꯤꯡꯒꯤ ꯁ꯭ꯀꯤꯜ ꯍꯦꯟꯒꯠꯍꯟꯗꯨꯅ ꯃꯍꯩꯔꯣꯏꯁꯤꯡꯗ ꯑꯍꯦꯟꯕ ꯂꯧꯁꯤꯡ ꯄꯤꯕ ꯃꯊꯧ ꯇꯥꯏ ꯍꯥꯏꯅ ꯐꯣꯡꯗꯣꯛꯈꯤ꯫ This is a very special institute for the state, and any medical college not only requires patient care, it also requires good teachers. And to be a good teacher is not an easy task. You need to continuously hone your skills. You need to get equipped with the latest methods of teaching, and that is not what we require here today. We require JNIMS to have the best of teachers who continuously update their skill sets through workshops like this. And I'm very happy that it has been organized, and I readily accepted the invitation when it was offered to me that yes, I will come here. There is need for better papers to be published, there is need for better research work done in JNIMS. And whatever was said before me, that there is need for setting up an environment for carrying out research, we'll take it very seriously and take it forward. Thoubal ꯗꯤꯁꯇ꯭ꯔꯤꯛꯀꯤ 44 ꯌꯥꯏꯊꯤꯕꯤ ꯈꯨꯅꯧꯗ ꯅꯦꯁꯅꯦꯜ ꯁ꯭ꯄꯣꯔꯠꯁ ꯌꯨꯅꯤꯚꯔꯁꯤꯇꯤ ꯁꯣꯏꯗꯅ ꯁꯥꯒꯗꯕꯅꯤ ꯍꯥꯏꯕꯒꯤ ꯗꯤꯃꯥꯟꯗ ꯉꯁꯤ ꯊꯧꯕꯥꯜ ꯗꯤꯁꯇ꯭ꯔꯤꯛꯀꯤ ꯃꯁꯤꯡ ꯌꯥꯝꯂꯕ ꯃꯤꯌꯥꯝꯅ ꯔꯦꯂꯤ ꯆꯠꯈ꯭ꯔꯦ꯫ ꯂꯣꯏꯅꯅ ꯃꯤꯌꯥꯝꯒꯤ ꯑꯣꯏꯕ ꯃꯤꯐꯝ ꯄꯥꯡꯊꯣꯛꯇꯨꯅ ꯋꯥꯔꯦꯞ ꯀꯌꯥ ꯂꯧꯈ꯭ꯔꯦ ꯍꯥꯏꯔꯤ꯫ ꯀꯛꯆꯤꯡ, ꯋꯥꯕꯒꯥꯏ, ꯀꯩꯔꯛ, ꯂꯥꯡꯃꯩꯗꯣꯡ, ꯁꯨꯒꯅꯨ, ꯋꯥꯉꯨ, ꯄꯂꯦꯜ ꯑꯃꯗꯤ ꯏꯔꯦꯡꯕꯟꯅꯆꯤꯡꯕ ꯃꯐꯝ ꯀꯌꯥꯗꯒꯤ ꯂꯥꯛꯄ ꯃꯁꯤꯡ ꯌꯥꯝꯂꯕ ꯃꯤꯌꯥꯝꯅ ꯀꯛꯆꯤꯡ ꯂꯝꯈꯥꯏꯗꯒꯤ ꯍꯧꯗꯨꯅ ꯁꯣꯔꯥ ꯐꯥꯎꯔꯒ ꯁ꯭ꯂꯣꯞꯂꯦꯟ ꯄꯕ꯭ꯂꯤꯛ ꯁ꯭ꯀꯨꯜ ꯇꯝꯅ ꯔꯦꯂꯤ ꯆꯠꯅꯕ ꯂꯥꯛꯄꯗ ꯀꯛꯆꯤꯡꯗꯒꯤ ꯁꯣꯔꯥ ꯈꯨꯜ ꯑꯅꯤꯒꯤ ꯂꯣꯟꯅꯕꯗ ꯃꯁꯤꯡ ꯌꯥꯝꯂꯕ ꯃꯅꯤꯄꯨꯔ ꯄꯨꯂꯤꯁꯀꯤ ꯇꯤꯝꯁꯤꯡꯅ ꯔꯦꯂꯤ ꯑꯗꯨ ꯊꯤꯡꯈꯤ꯫ ꯈꯣꯏꯁꯥꯎꯅꯔꯕ ꯃꯤꯌꯥꯝꯒ ꯄꯨꯂꯤꯁꯀ ꯅꯤꯡꯉꯥꯏ ꯁꯪꯗꯥꯅꯔꯛꯄꯗꯒꯤ ꯄꯨꯂꯤꯁꯀꯤ ꯃꯥꯏꯀꯩꯗꯒꯤ ꯇꯤꯌꯥꯔ ꯒ꯭ꯌꯥꯁ, ꯃꯣꯛ ꯕꯣꯝꯅꯆꯤꯡꯕ ꯀꯥꯞꯇꯨꯅ ꯔꯦꯂꯤ ꯑꯗꯨ ꯊꯨꯒꯥꯏꯈꯤ꯫ ꯑꯃꯔꯣꯝꯗ ꯋꯥꯡꯖꯤꯡ ꯀꯣꯗꯣꯝꯕꯣꯛꯄꯤ ꯁ꯭ꯄꯣꯔꯠꯁ ꯀꯝꯄ꯭ꯂꯦꯛꯁꯇꯒꯤ ꯍꯧꯗꯨꯅ ꯊꯧꯕꯥꯜ, ꯈꯥꯉꯕꯣꯛ, ꯍꯩꯔꯣꯛ, ꯋꯥꯡꯖꯤꯡꯅꯆꯤꯡꯕ ꯇꯣꯉꯥꯟ ꯇꯣꯉꯥꯟꯕ ꯃꯐꯝ ꯀꯌꯥꯗꯒꯤ ꯃꯁꯤꯡ ꯌꯥꯝꯂꯕ ꯃꯤꯌꯥꯝꯅ ꯁꯔꯨꯛ ꯌꯥꯗꯨꯅ ꯌꯥꯏꯊꯤꯕꯤ ꯂꯧꯀꯣꯜ ꯇꯝꯅ ꯃꯤꯌꯥꯝꯒꯤ ꯔꯦꯂꯤ ꯂꯥꯛꯈꯤ꯫ ꯃꯤꯌꯥꯝꯒꯤ ꯔꯦꯂꯤ ꯑꯗꯨꯅ ꯁ꯭ꯂꯣꯞꯂꯦꯟ ꯄꯕ꯭ꯂꯤꯛ ꯁ꯭ꯀꯨꯜ ꯌꯧꯔꯛꯄꯗ ꯄꯨꯂꯤꯁꯅ ꯊꯠꯇꯨꯅ ꯊꯝꯈꯤ꯫ ꯈꯣꯏꯁꯥꯎꯅꯔꯕ ꯃꯤꯌꯥꯝꯒ ꯄꯨꯂꯤꯁꯀ ꯆꯥꯎꯅ ꯃꯨꯛꯅꯕ ꯊꯣꯛꯈꯤ ꯍꯥꯏꯔꯤ꯫ ꯍꯧꯈꯤꯕ 2014ꯗꯒꯤ ꯍꯧꯅ ꯌꯥꯅꯗꯨꯅ ꯂꯥꯛꯑꯕ ꯁ꯭ꯇꯦꯠ ꯒꯚꯔꯟꯃꯦꯟꯠ ꯑꯃꯁꯨꯡ ꯃꯅꯤꯄꯨꯔ ꯒꯚꯔꯟꯃꯦꯟꯠ, ꯏꯟꯗꯤꯌꯥ ꯒꯚꯔꯟꯃꯦꯟꯠ ꯑꯅꯤ ꯌꯥꯅꯕ ꯌꯥꯏꯊꯤꯕꯤ ꯈꯨꯅꯧꯗ ꯁ꯭ꯄꯣꯔꯠꯁ ꯌꯨꯅꯤꯚꯔꯁꯤꯇꯤ ꯁꯥꯕ ꯌꯥꯅꯤ ꯍꯥꯏꯕꯒꯤ ꯍꯥꯟꯅ ꯑꯦꯒ꯭ꯔꯤꯃꯦꯟꯠ ꯇꯧꯅꯅ ꯂꯩꯅꯈ꯭ꯔꯕꯁꯤ ꯈꯪꯍꯧꯗꯅ ꯅꯕꯦꯝꯕꯔꯒꯤ ꯇꯥꯡ 4ꯁꯤꯗ ꯌꯨꯅꯤꯌꯟ ꯃꯤꯅꯤꯁꯇꯔ, ꯑꯣꯅꯔꯦꯕꯜ ꯃꯤꯅꯤꯁꯇꯔ ꯕꯤꯖꯣꯏ ꯒꯣꯌꯦꯜ ꯂꯥꯛꯄꯤꯔꯝꯃꯒ ꯃꯐꯝ ꯑꯁꯤ ꯀꯨꯠꯂꯤ, ꯁꯥꯕ ꯌꯥꯔꯣꯏꯅ ꯍꯥꯏꯅ ꯍꯥꯏꯔꯝꯕꯁꯦ ꯊꯧꯕꯥꯜ ꯗꯤꯁꯇ꯭ꯔꯤꯛꯀꯤ ꯄ꯭ꯔꯖꯥꯁꯤꯡꯕꯨ ꯌꯥꯝ ꯑꯇꯝꯅꯅ ꯁꯤꯡꯅꯕꯗꯧꯅ ꯊꯣꯛꯏ꯫ ꯏꯪ ꯀꯨꯝꯖꯥ 1979ꯒꯤ ꯅꯕꯦꯝꯕꯔ 12ꯗꯒꯤ ꯆꯍꯤ ꯈꯨꯗꯤꯡꯒꯤ ꯂꯦꯞꯇꯅ ꯄꯥꯡꯊꯣꯛꯇꯨꯅ ꯂꯥꯛꯂꯤꯕ ꯑꯊꯧꯕꯁꯤꯡꯒꯤ ꯅꯤꯡꯁꯤꯡ ꯅꯨꯃꯤꯠ ꯂꯥꯛꯂꯤꯕ ꯅꯕꯦꯝꯕꯔ 12ꯗ ꯄꯥꯡꯊꯣꯛꯂꯒꯅꯤ ꯍꯥꯏꯅ ꯂꯣꯅ ꯊꯤꯡꯈ꯭ꯔꯕ ꯂꯥꯜꯍꯧꯂꯨꯞ ꯄꯤꯄꯜꯁ ꯔꯤꯚꯣꯂꯨꯁꯅꯔꯤ ꯄꯥꯔꯇꯤ ꯑꯣꯐ ꯀꯪꯂꯩꯄꯥꯛ, ꯄ꯭ꯔꯤꯄꯥꯛꯀꯤ ꯄꯕ꯭ꯂꯤꯁꯤꯇꯤ ꯑꯦꯟ ꯄ꯭ꯔꯣꯄꯦꯒꯟꯗꯥꯒꯤ ꯁꯦꯀ꯭ꯔꯦꯇꯔꯤ ꯏꯟꯆꯥꯔꯖ ꯂꯩꯕꯥꯛ ꯉꯥꯛꯄ ꯂꯨꯋꯥꯡꯅ ꯊꯥꯗꯣꯔꯛꯄ ꯆꯦꯔꯣꯜ ꯑꯃꯅ ꯍꯥꯏꯔꯛꯂꯤ꯫ ꯍꯥꯏꯔꯤꯕ ꯅꯨꯃꯤꯠ ꯑꯁꯤꯗ ꯂꯝꯗꯝꯁꯤꯒꯤ ꯃꯤꯄꯨꯝ ꯈꯨꯗꯤꯡꯃꯛꯅ ꯁꯔꯨꯛ ꯌꯥꯕꯤꯅꯕ ꯑꯃꯗꯤ ꯂꯨꯞ ꯑꯁꯤꯒꯤ ꯂꯩꯈꯤꯗ꯭ꯔꯕꯁꯤꯡꯕꯨ ꯈꯨꯕꯝꯗ ꯂꯩ ꯀꯠꯄꯤꯌꯨ ꯑꯃꯁꯨꯡ ꯌꯨꯝꯊꯣꯡ ꯈꯨꯗꯤꯡꯗ ꯃꯩꯔꯥ ꯀꯠꯄꯤꯌꯨ ꯍꯥꯏꯔꯛꯂꯤ꯫ ꯅꯨꯃꯤꯠ ꯑꯁꯤꯗ ꯃꯈꯜ ꯑꯃꯠꯇꯒꯤ ꯍꯔꯥꯎ ꯀꯨꯝꯍꯩꯒꯤ ꯊꯕꯛ ꯇꯧꯕꯤꯒꯅꯨ ꯍꯥꯏꯅꯁꯨ ꯆꯦꯔꯣꯜ ꯑꯁꯤꯅ ꯐꯣꯡꯗꯣꯔꯛꯂꯤ꯫ ꯃꯇꯥꯡ ꯑꯁ꯭ꯋꯥꯏꯁꯤꯗ ꯕ꯭ꯔꯦꯛ ꯑꯃ ꯂꯧꯖꯒꯦ꯫ ꯃꯅꯤꯄꯨꯔ ꯑꯃꯗꯤ ꯃꯥꯂꯦꯝꯒꯤ ꯇꯣꯉꯥꯟ ꯇꯣꯉꯥꯟꯕ ꯏ-ꯄꯥꯎꯁꯤꯡꯒ ꯂꯣꯏꯅꯅ ꯑꯩꯈꯣꯏ ꯕ꯭ꯔꯦꯛꯇꯒꯤ ꯌꯥꯝ ꯊꯨꯅ ꯍꯟꯖꯔꯛꯀꯦ꯫ ꯏꯝꯄꯦꯛ ꯅ꯭ꯌꯨꯁꯕꯨ ꯃꯤꯠꯌꯦꯡ ꯇꯥꯗꯨꯅ ꯂꯩꯕꯤꯌꯨ꯫ ꯅꯤꯉꯣꯜ ꯆꯥꯛꯀꯧꯕꯗ ꯄꯦꯡꯕꯥ ꯉꯥꯇꯣꯟ ꯆꯥꯕꯤꯍꯧꯗꯕ꯭ꯔꯣ? ꯋꯥꯕꯤꯔꯨꯔꯅꯨ꯫ ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤꯅ ꯁꯤꯟꯕ ꯅꯣꯔꯊ ꯏꯁ꯭ꯠꯀꯤ ꯈ꯭ꯋꯥꯏꯗꯒꯤ ꯆꯥꯎꯕ ꯑꯦꯒ꯭ꯔꯤ ꯐꯦꯌꯔꯗ ꯃꯅꯤꯄꯨꯔꯒꯤ ꯏꯟꯗꯤꯖꯤꯅꯁ ꯐꯤꯁ, ꯃꯄꯨꯡ ꯃꯔꯩ ꯐꯥꯔꯕ ꯄꯦꯡꯕꯥ ꯑꯃꯗꯤ ꯉꯥꯇꯣꯟ ꯐꯪꯕꯤꯔꯒꯅꯤ꯫ ꯇꯥꯡ 10ꯗꯒꯤ 12 ꯐꯥꯎꯕ꯫ ꯃꯦꯂꯥ ꯃꯐꯝ, ꯁꯦꯟꯇ꯭ꯔꯦꯜ ꯑꯦꯒ꯭ꯔꯤꯀꯜꯆꯔꯦꯜ ꯌꯨꯅꯤꯚꯔꯁꯤꯇꯤ, ꯏꯔꯣꯏꯁꯦꯝꯕ꯫ ꯄꯦꯡꯕꯥ ꯀꯦꯖꯤ 10ꯗ ꯀꯦꯖꯤ 1 ꯒꯤꯐꯠ, ꯉꯥꯇꯣꯟ ꯀꯦꯖꯤ 5ꯗ ꯀꯦꯖꯤ 1 ꯒꯤꯐꯠ꯫ ꯄꯨꯊꯣꯛꯆꯔꯤꯕ ꯑꯦꯁ ꯁꯨꯔꯆꯟꯗ꯭ꯔ ꯄꯦꯡꯕꯥ ꯐꯥꯔꯝ, ꯍꯤꯌꯥꯡꯊꯥꯡ꯫ ꯑꯣꯖꯥ ꯄꯦꯟ ꯔꯤꯂꯤꯐ ꯑꯣꯏꯟꯃꯦꯟ꯫ ꯈ꯭ꯋꯥꯡ ꯅꯥꯕ, ꯀꯣꯛ ꯆꯤꯛꯄ, ꯇꯥꯡ ꯆꯤꯛꯄ ꯑꯃꯗꯤ ꯈꯨ ꯅꯥꯕꯅꯆꯤꯡꯕꯗ ꯁꯤꯖꯤꯟꯅꯕ ꯌꯥꯔꯕ ꯑꯣꯖꯥ꯫ ꯂꯤꯞꯁꯥꯞ ꯒ꯭ꯔꯨꯞꯅ ꯄꯨꯊꯣꯛꯆꯕ ꯑꯣꯖꯥ ꯁꯤꯖꯤꯟꯅꯕꯤꯌꯨ꯫ ꯃꯌꯥꯝ ꯑꯃꯨꯛ ꯍꯟꯅ ꯇꯔꯥꯝꯅ ꯑꯣꯛꯆꯔꯤ꯫ ꯕꯨꯂꯦꯇꯤꯟ ꯑꯁꯤ ꯃꯈꯥ ꯇꯥꯕ ꯄꯥꯎ ꯃꯌꯥꯝꯗ ꯄꯤꯖꯔꯤ꯫ ꯆꯟꯗ꯭ꯔ ꯅꯗꯤ ꯑꯃꯗꯤ ꯂꯤꯂꯥꯈꯣꯡ ꯃꯔꯤꯜ ꯑꯁꯤ ꯄꯨꯟꯁꯤꯜꯂꯛꯄꯗꯒꯤ ꯃꯅꯥꯛ ꯅꯛꯄꯗ ꯂꯩꯔꯤꯕ ꯂꯧꯀꯣꯟꯁꯤꯡꯗ ꯂꯧ ꯎꯕꯗ ꯂꯝꯗꯝ ꯑꯗꯣꯝꯗ ꯂꯩꯔꯤꯕ ꯂꯧꯃꯤꯁꯤꯡ ꯑꯋꯥꯕ ꯀꯌꯥ ꯃꯥꯌꯣꯛꯅꯔꯛꯄꯗꯒꯤ ꯂꯪꯊꯕꯥꯜ ꯃꯟꯇ꯭ꯔꯤꯈꯣꯡꯒꯤ ꯅꯥꯎꯔꯦꯝ ꯂꯩꯀꯥꯏ ꯖꯤ.ꯄꯤ.ꯒꯤ ꯄ꯭ꯔꯙꯥꯟ ꯑꯔꯥꯝꯕꯝ ꯏꯃꯣꯇꯣꯝꯕꯅ ꯂꯨꯆꯤꯡꯗꯨꯅ ꯁꯦꯡꯗꯣꯛꯈ꯭ꯔꯦ꯫ ꯁꯤꯡꯖꯃꯩ ꯊꯣꯡꯖꯨ ꯑꯃꯗꯤ ꯂꯪꯊꯕꯥꯜ ꯑꯦ.ꯁꯤ.ꯗꯒꯤ ꯆꯤꯊꯔꯛꯄ ꯏꯁꯤꯡꯅ ꯈꯣꯡ ꯑꯅꯤ ꯑꯁꯤꯗ ꯇꯥꯁꯤꯜꯂꯕ ꯃꯇꯨꯡ ꯈꯣꯡ ꯑꯅꯤ ꯑꯁꯤ ꯏꯁꯤꯡ ꯆꯦꯟꯗꯕꯗꯒꯤ ꯃꯅꯥꯛ ꯅꯛꯄꯗ ꯂꯩꯕ ꯂꯧꯐꯝꯁꯤꯡꯗ ꯏꯁꯤꯡ ꯊꯨꯝꯖꯤꯟꯗꯨꯅ ꯂꯩꯔꯛꯄꯅꯤ꯫ ꯆꯍꯤ ꯈꯨꯗꯤꯡꯒꯤ ꯍꯥꯏꯔꯤꯕ ꯂꯧꯀꯣꯟ ꯑꯁꯤꯗ ꯂꯧ ꯍꯦꯛ ꯂꯤꯡꯕꯗꯒꯤ ꯂꯧ ꯈꯥꯎꯕ ꯌꯥꯔꯕ ꯐꯥꯎꯕꯗ ꯏꯁꯤꯡ ꯊꯨꯝꯖꯤꯟꯗꯨꯅ ꯂꯩꯔꯛꯄꯅ ꯍꯥꯏꯔꯤꯕ ꯃꯔꯤꯜ ꯑꯅꯤ ꯑꯁꯤ ꯁꯦꯡꯗꯣꯛꯄꯅꯤ ꯍꯥꯏꯅ ꯏꯃꯣꯇꯣꯝꯕꯅ ꯃꯈꯥ ꯇꯥꯔꯛꯂꯤ꯫ MUꯒꯤ ꯑꯣꯊꯣꯔꯤꯇꯤꯁꯤꯡꯅꯁꯨ MUꯒꯤ ꯀꯦꯝꯄꯁ ꯃꯅꯨꯡꯗ ꯆꯦꯜꯂꯤꯕ ꯈꯣꯡ ꯑꯁꯤ ꯁꯦꯡꯕꯤꯗꯕꯗ ꯄꯦꯟꯗꯕꯁꯨ ꯃꯍꯥꯛꯅ ꯐꯣꯡꯗꯣꯔꯛꯂꯤ꯫ ꯂꯧꯁꯤ ꯑꯩꯈꯣꯏꯅ ꯍꯥꯟꯅ ꯎꯔꯀꯥꯟꯁꯤꯗ ꯑꯃꯨꯛ ꯏꯁꯤꯡꯁꯦ ꯊꯨꯝꯖꯤꯜꯂꯒ ꯂꯩꯕ, ꯆꯦꯟꯊꯐꯝ ꯏꯁꯤꯡꯁꯤ ꯆꯦꯟꯊꯕ ꯁꯨꯡꯂꯩ ꯂꯩꯇꯕ, ꯆꯦꯟꯊꯐꯝꯁꯤ꯫ ꯁꯤꯅ ꯆꯦꯟꯗ꯭ꯔꯒꯗꯤ ꯑꯩꯈꯣꯏꯁꯦ ꯂꯧꯁꯦ ꯆꯥꯖꯗꯕ ꯍꯥꯏꯇꯥꯔꯦ꯫ ꯍꯧꯖꯤꯛꯁꯨ ꯑꯃꯨꯛ ꯂꯧꯁꯦ ꯑꯃꯨꯛ ꯃꯨꯜꯂꯦ, ꯃꯨꯜꯂꯀꯥꯟꯗ ꯏꯁꯤꯡꯁꯦ ꯑꯃꯨꯛ ꯆꯦꯟꯊꯐꯝꯁꯦ ꯑꯃꯨꯛ ꯂꯩꯇꯗꯅ ꯆꯍꯤ ꯈꯨꯗꯤꯡ ꯁꯦꯡꯖꯕ ꯍꯥꯏꯇꯥꯔꯦ꯫ ꯃꯁꯤꯗ ꯍꯥꯏꯖꯅꯤꯡꯉꯤ ꯄꯣꯠꯇꯤ ꯑꯩꯈꯣꯏ ꯁꯣꯝꯗꯒꯤ ꯀꯦꯟꯗ꯭ꯔꯒꯤ ꯃꯌꯥꯝ ꯆꯦꯟꯊꯔꯛꯏꯕ, ꯑꯃ ꯆꯦꯟꯊꯔꯛꯏꯕ MUꯒꯤ ꯑꯣꯊꯣꯔꯤꯇꯤꯁꯤꯡꯁꯤꯅ ꯁꯨꯝꯕ ꯑꯃ ꯁꯦꯡꯕꯤꯗꯕ ꯍꯥꯏꯕꯁꯤ ꯌꯥꯝꯅ ꯂꯥꯏꯕꯛ ꯊꯤꯕꯅꯦ꯫ ꯆꯍꯤ ꯈꯨꯗꯤꯡꯒꯤ ꯁꯨꯃꯥꯏꯅ ꯑꯩꯈꯣꯏ ꯇꯧ ꯂꯩ ꯇꯥꯔꯒꯗꯤ ꯂꯧꯃꯤꯁꯤꯡꯒꯤ ꯑꯋꯥꯕꯁꯤꯡꯁꯦ ꯀꯅꯥꯅ ꯃꯥꯌꯣꯛꯅꯒꯗꯒꯦ? MGNREGSꯀꯤ ꯍꯥꯏꯇꯥꯔꯦ, ꯈꯣꯡꯂꯝ ꯈꯔ ꯁꯦꯡꯒꯅꯤ, ꯔꯤꯅꯣꯚꯦꯁꯟ ꯇꯧꯒꯅꯤ, ꯃꯅꯨꯡꯗꯗꯤ ꯆꯪꯕ ꯌꯥꯗꯕꯅꯤꯅ, ꯃꯅꯨꯡꯗ ꯆꯪꯕ ꯌꯥꯗꯕꯅꯤꯅ ꯑꯩꯈꯣꯏꯅ ꯀꯃꯥꯏꯅ ꯑꯃꯨꯛ ꯁꯦꯡꯒꯅꯤ? ꯁꯦꯡꯅꯅꯕꯒꯤ ꯑꯣꯊꯣꯔꯤꯇꯤꯁꯨ ꯃꯣꯏꯒꯤ ꯂꯩꯇꯕ꯭ꯔꯥ? ꯍꯧꯈꯤꯕ ꯑꯣꯛꯇꯣꯕꯔ 29ꯗ ꯗꯦꯁꯥꯝꯒꯤ ꯄ꯭ꯔꯁꯤꯗꯦꯟꯠ ꯌꯥꯎꯅ ꯃꯍꯩꯔꯣꯏ ꯃꯉꯥꯕꯨ ꯁꯤꯡꯖꯃꯩ ꯄꯨꯂꯤꯁ ꯁ꯭ꯇꯦꯁꯟꯒꯤ ꯄꯥꯔꯁꯣꯅꯦꯜꯁꯤꯡꯅ ꯇꯝꯊꯤꯅ ꯐꯨꯈꯤꯕꯒꯤ ꯊꯧꯑꯣꯡꯕꯨ ꯌꯥꯅꯤꯡꯗꯕ ꯐꯣꯡꯗꯣꯛꯇꯨꯅ ꯃꯍꯩꯔꯣꯏꯁꯤꯡꯅ ꯋꯥꯀꯠ ꯈꯣꯡꯖꯪ ꯆꯠꯊꯈ꯭ꯔꯦ꯫ ꯄꯥꯡꯒꯩꯗ ꯂꯩꯕ ꯀꯥꯅꯟ ꯗꯦꯕꯤ memorial school, success school, Getwell school, RK ꯁꯅꯥꯇꯣꯝꯕꯤ ꯕꯤꯗ꯭ꯌꯥꯂꯌ ꯑꯃꯗꯤ 100 ꯐ꯭ꯂꯥꯋꯔꯁ ꯁ꯭ꯀꯨꯜꯒꯤ ꯃꯍꯩꯔꯣꯏꯁꯤꯡꯅ ꯍ꯭ꯌꯨꯃꯦꯟ ꯆꯦꯟ ꯁꯦꯝꯗꯨꯅ ꯋꯥꯀꯠ ꯈꯣꯡꯖꯪ ꯆꯪꯁꯤꯟꯈꯤ꯫ ꯑꯃꯔꯣꯝꯗ ꯋꯥꯡꯒꯣꯏ ꯀꯩꯊꯦꯜꯗꯁꯨ ꯋꯥꯡꯒꯣꯏ ꯍꯥꯌꯔ ꯁꯦꯀꯦꯟꯗꯔꯤ ꯁ꯭ꯀꯨꯜ ꯑꯃꯁꯨꯡ ꯅꯤꯔꯃꯂꯥ ꯔꯥꯅꯤ ꯍꯥꯏ ꯁ꯭ꯀꯨꯜꯒꯤ ꯃꯍꯩꯔꯣꯏꯁꯤꯡꯅ ꯋꯥꯀꯠ ꯃꯤꯐꯝ ꯆꯠꯊꯈꯤ꯫ ꯂꯣꯏꯅꯅ ꯂꯤꯇꯜ ꯁ꯭ꯇꯥꯔ ꯍꯥꯏ ꯁ꯭ꯀꯨꯜ ꯊꯧꯕꯥꯜꯒꯤ ꯃꯍꯩꯔꯣꯏꯁꯤꯡꯅꯁꯨ ꯗꯦꯁꯥꯝꯒꯤ ꯊꯧꯃꯤꯁꯤꯡ ꯇꯝꯊꯤꯅ ꯐꯨꯕꯗ ꯆꯦꯟꯅꯕ ꯄꯨꯂꯤꯁ ꯄꯥꯔꯁꯣꯅꯦꯜꯁꯤꯡꯕꯨ ꯆꯩꯔꯥꯛ ꯄꯤꯌꯨ ꯍꯥꯏꯗꯨꯅ ꯋꯥꯀꯠ ꯈꯣꯡꯖꯪꯁꯤꯡ ꯆꯪꯁꯤꯟꯈꯤ꯫ ꯄꯥꯠꯁꯣꯏ ACꯒꯤ ꯃꯅꯨꯡ ꯆꯟꯅ ꯂꯩꯕ ꯌꯦꯟꯈꯣꯝ ꯂꯩꯔꯛ ꯑꯃꯗꯤ ꯂꯧꯈꯥꯝ ꯂꯩꯔꯛ ꯑꯅꯤ ꯐꯥꯎꯅꯕꯒꯤ ꯂꯝꯕꯤ ꯑꯁꯤ ꯑꯗꯨꯛꯀꯤ ꯃꯇꯤꯛ ꯐꯠꯇꯕꯗꯒꯤ BJP ꯄꯥꯠꯁꯣꯏ ꯃꯟꯗꯜꯒꯤ ꯁ꯭ꯇꯦꯠ ꯀꯥꯎꯟꯁꯤꯂꯔ ꯆꯨꯡꯈꯥꯝ ꯕꯤꯖꯣꯏꯒꯤ ꯃꯤꯠꯌꯦꯡ ꯃꯈꯥꯗ ꯁꯦꯝꯖꯤꯟꯈ꯭ꯔꯦ꯫ ꯍꯥꯏꯔꯤꯕ ꯂꯝꯕꯤ ꯑꯁꯤ ꯅꯤꯡꯊꯝꯊꯥꯒꯤ ꯃꯇꯝꯗ ꯐꯥꯎꯕ ꯏꯁꯤꯡ ꯊꯨꯝꯖꯤꯟꯗꯨꯅ ꯂꯩꯔꯤꯕꯅꯤ꯫ ꯅꯣꯡꯖꯨ ꯊꯥ ꯂꯥꯛꯂꯒꯗꯤ ꯂꯝꯕꯤ ꯑꯁꯤꯒꯤ ꯐꯤꯕꯝ ꯑꯁꯤ ꯑꯃꯨꯛꯀ ꯍꯦꯟꯅ ꯅꯨꯡꯉꯥꯏꯇꯕꯅ ꯂꯝꯗꯝ ꯑꯗꯣꯝꯒꯤ ꯃꯤꯑꯣꯏꯁꯤꯡꯅ ꯑꯋꯥꯕ ꯀꯌꯥ ꯃꯥꯌꯣꯛꯅꯔꯤ꯫ ꯉꯔꯥꯡ ꯅꯍꯥꯟꯁꯨ ꯂꯩꯔꯛ ꯑꯁꯤ ꯐꯥꯎꯗꯨꯅ ꯂꯨꯍꯣꯡꯕ ꯂꯥꯛꯄꯗ ꯕꯣꯔ ꯐꯥꯎꯕ ꯄꯣꯗꯨꯅ ꯄꯨꯈꯤꯕꯒꯤ ꯊꯧꯗꯣꯛꯁꯨ ꯂꯩꯈ꯭ꯔꯕꯅꯤ ꯍꯥꯏꯅ ꯕꯤꯖꯣꯏꯅ ꯃꯈꯥ ꯇꯥꯔꯛꯂꯤ꯫ ꯄꯥꯠꯁꯣꯏ ꯀꯦꯟꯗ꯭ꯔꯒꯤ ꯃꯅꯨꯡꯗ ꯑꯩꯈꯣꯏ IVR ꯔꯣꯗꯁꯦ ꯉꯁꯤꯐꯥꯎ ꯁꯦꯝꯗ꯭ꯔꯤ꯫ ꯑꯁꯨꯛ ꯀꯨꯏꯔꯕ ꯃꯇꯝꯁꯦ ꯁꯦꯝꯃꯛꯇ꯭ꯔꯒ ꯍꯧꯖꯤꯛ ꯀꯣꯗ ꯑꯣꯐ ꯀꯟꯗꯛ ꯂꯥꯛꯇꯣꯔꯦ꯫ ꯀꯔꯝ ꯀꯥꯟꯗ ꯁꯦꯝꯕꯤꯗꯣꯏꯅꯣ? ꯃꯁꯤꯒꯤ ꯐꯤꯕꯝꯁꯤ ꯄꯥꯠꯁꯣꯏ ꯀꯦꯟꯗ꯭ꯔꯒꯤ ꯃꯅꯨꯡꯗ ꯃꯁꯤꯡ ꯈꯪꯗꯅ ꯂꯩꯔꯛ ꯈꯨꯜꯂꯛꯁꯤꯗ ꯂꯩꯔꯤꯕ ꯄꯣꯠꯁꯤꯡꯁꯦ ꯀꯦꯕꯤꯅꯦꯠ ꯃꯤꯅꯤꯁꯇꯔ ꯉꯁꯤꯐꯥꯎ ꯆꯍꯤ 5ꯁꯤꯗ ꯎꯗꯕꯁꯤꯗꯤ ꯄ꯭ꯔꯖꯥ ꯃꯤꯌꯥꯝ ꯊꯃꯣꯏ ꯌꯥꯝ ꯁꯣꯛꯏ꯫ ꯄꯣꯠꯁꯪꯕꯝ ꯒ꯭ꯔꯥꯝ ꯄꯟꯆꯥꯌꯠꯀꯤ ꯃꯅꯨꯡ ꯆꯟꯅ ꯂꯩꯕ ꯆꯟꯕꯤꯔꯣꯛ ꯋꯥꯔꯗꯀꯤ ꯍꯥꯡꯗꯨꯅ ꯂꯩꯔꯤꯕ ꯃꯦꯝꯕꯔꯒꯤ ꯕꯥꯏ ꯏꯂꯦꯛꯁꯟ ꯂꯥꯛꯂꯤꯕ ꯗꯤꯁꯦꯝꯕꯔꯒꯤ 22ꯗ ꯄꯥꯡꯊꯣꯛꯂꯒꯅꯤ ꯍꯥꯏꯅ ꯔꯤꯇꯔꯅꯤꯡ ꯑꯣꯐꯤꯁꯔ SDO ꯂꯝꯁꯥꯡ ꯑꯊꯣꯛꯄ ꯆꯦꯔꯣꯜ ꯑꯃꯗ ꯈꯪꯍꯜꯂꯛꯂꯤ꯫ BJP ꯑꯟꯗ꯭ꯔꯣ ꯃꯟꯗꯜ ꯃꯍꯤꯂꯥ ꯃꯣꯔꯆꯥꯒꯤ ꯕꯨꯊ ꯂꯦꯚꯦꯜ ꯋꯥꯔꯀꯔꯁ ꯀꯟꯐꯔꯦꯟꯁ ꯑꯃ ꯆꯉꯝꯗꯕꯤ ꯁꯒꯣꯜꯂꯧ ꯋꯥꯔꯗ ꯅꯝꯕꯔ 4, ꯄꯣꯂꯤꯡ ꯅꯝꯕꯔ 7/37 ꯃꯣꯍꯝꯃꯗ ꯁꯌꯤꯗ ꯈꯥꯟꯒꯤ ꯌꯨꯝꯗ ꯄꯥꯡꯊꯣꯛꯈ꯭ꯔꯦ꯫ ꯃꯤꯐꯝ ꯑꯗꯨꯗ BJP Manipur ꯄ꯭ꯔꯗꯦꯁꯀꯤ ꯁ꯭ꯄꯣꯛꯁꯄꯔꯁꯟ ꯗꯣꯛꯇꯔ ꯅꯤꯃꯥꯏꯆꯥꯟ ꯂꯨꯋꯥꯡ, ꯐꯈꯔꯨꯗꯤꯟ, ꯏꯝꯔꯥꯟ ꯁꯥꯍ, ꯃꯍꯤꯂꯥ ꯃꯣꯔꯆꯥꯒꯤ ꯊꯧꯃꯤꯁꯤꯡ ꯑꯃꯗꯤ ꯂꯝꯗꯝ ꯑꯗꯨꯒꯤ BJPꯕꯨ ꯁꯧꯒꯠꯄ ꯃꯤꯑꯣꯏ ꯀꯌꯥꯁꯨ ꯁꯔꯨꯛ ꯌꯥꯈꯤ꯫ ꯃꯤꯐꯝ ꯑꯗꯨꯗ ꯂꯥꯛꯂꯤꯕ 11ꯁꯨꯕ ꯃꯅꯤꯄꯨꯔ ꯂꯦꯖꯤꯁꯂꯦꯇꯤꯚ ꯏꯂꯦꯛꯁꯟꯗ ꯗꯣꯛꯇꯔ ꯅꯤꯃꯥꯏꯆꯥꯟ ꯂꯨꯋꯥꯡꯕꯨ ꯃꯥꯏ ꯄꯥꯛꯅꯅꯕ ꯃꯤꯌꯥꯝ ꯄꯨꯟꯅ ꯃꯣꯠ ꯑꯃꯠꯇ ꯑꯣꯏꯅ ꯐꯣꯡꯗꯣꯛꯅꯈꯤ꯫ ꯅꯦꯁꯅꯦꯜ ꯍꯥꯏꯗ꯭ꯔꯣ ꯄꯥꯋꯔ ꯀꯣꯔꯄꯣꯔꯦꯁꯟ ꯂꯤꯃꯤꯇꯦꯗꯅ ꯁꯤꯟꯗꯨꯅ ꯍꯌꯦꯡ ꯅꯕꯦꯝꯕꯔꯒꯤ 11ꯗ ꯏꯅꯔꯖꯤ ꯀꯟꯖꯔꯚꯦꯁꯟ ꯀꯦꯝꯄꯦꯟꯒ ꯃꯔꯤ ꯂꯩꯅꯅ ꯁ꯭ꯇꯦꯠ ꯂꯦꯚꯦꯜ ꯄꯦꯟꯇꯤꯡ ꯀꯝꯄꯤꯇꯤꯁꯟ ꯑꯃ ꯔꯥꯖ ꯚꯕꯟꯗ ꯄꯥꯡꯊꯣꯛꯂꯒꯅꯤ ꯍꯥꯏꯅ NHPCꯅ ꯊꯣꯛꯄ ꯆꯦꯔꯣꯜ ꯑꯃꯅ ꯈꯪꯍꯜꯂꯛꯂꯤ꯫ ꯊꯧꯔꯝ ꯑꯁꯤ ꯒꯚꯔꯅꯔ ꯗꯣꯛꯇꯔ ꯅꯥꯖꯃꯥ ꯍꯦꯞꯇꯨꯂꯥꯅ ꯍꯧꯗꯣꯛꯂꯛꯀꯅꯤ ꯍꯥꯏꯅꯁꯨ ꯆꯦꯔꯣꯜ ꯑꯁꯤꯅ ꯃꯈꯥ ꯇꯥꯔꯛꯂꯤ꯫ ꯔꯦꯚꯤꯅ꯭ꯌꯨ ꯑꯦꯟ ꯋꯥꯔꯛꯁ ꯀꯃꯤꯁꯅꯔ K ꯔꯥꯙꯥꯀꯨꯃꯥꯔ IASꯅ ꯏꯕ ꯃꯤꯀꯨꯞ ꯑꯃꯇꯪ ꯍꯥꯏꯅ ꯃꯤꯡꯊꯣꯟꯕ ꯄꯨꯟꯅ ꯋꯥꯔꯤ ꯃꯆꯥ 35ꯅ ꯁꯦꯝꯕ ꯋꯥꯔꯤ ꯂꯥꯏꯔꯤꯛ ꯑꯃ ꯉꯁꯤ ꯐꯣꯡꯈ꯭ꯔꯦ꯫ ꯀꯪꯂꯥꯒꯤ ꯁꯦꯡꯂꯕ ꯂꯥꯏꯐꯝꯂꯦꯟꯗ ꯄꯥꯡꯊꯣꯛꯈꯤꯕ ꯊꯧꯔꯝ ꯑꯗꯨꯗ ꯁꯥꯍꯤꯇ꯭ꯌ ꯑꯦꯀꯥꯗꯃꯤ ꯑꯦꯋꯥꯔꯗꯤ Kh Prakash, E ꯗꯤꯅꯃꯅꯤ ꯑꯃꯁꯨꯡ ꯃꯅꯤꯄꯨꯔ ꯌꯨꯅꯤꯚꯔꯁꯤꯇꯤ ꯑꯣꯐ ꯀꯜꯆꯔꯒꯤ ꯚꯥꯏꯁ ꯆꯥꯟꯁꯦꯂꯔ N ꯈꯒꯦꯟꯗ꯭ꯔꯁꯨ ꯁꯔꯨꯛ ꯌꯥꯈꯤ꯫ ꯃꯃꯥꯡꯗ ꯄꯨꯂꯤꯁ ꯂꯧꯕꯒꯤ ꯋꯥꯊꯣꯛ ꯂꯩꯈ꯭ꯔꯕꯒꯤ ꯇꯨꯡꯗ ꯁꯦꯔꯤꯀꯜꯆꯔꯒꯤ ꯋꯥꯊꯣꯛ ꯑꯃꯨꯛ ꯂꯥꯛꯄ ꯍꯥꯏꯕꯁꯤ ꯄꯥꯜꯂꯤꯕ ꯂꯩꯉꯥꯛꯀꯤ ꯌꯥꯝꯅ ꯏꯀꯥꯏꯅꯤꯡꯉꯥꯏꯅꯤ ꯍꯥꯏꯅ ꯃꯅꯤꯄꯨꯔ ꯄꯤꯄꯜꯁ ꯄꯥꯔꯇꯤ, MPPꯅ ꯆꯦꯔꯣꯜ ꯑꯃꯗ ꯐꯣꯡꯗꯣꯔꯛꯂꯤ꯫ ꯊꯕꯛ ꯁꯣꯏꯔꯒ ꯑꯃꯨꯛ ꯍꯟꯒꯅꯤ ꯍꯥꯏꯕꯁꯤꯅ ꯀꯔꯤꯁꯨ ꯑꯆꯨꯝꯕ ꯑꯣꯏꯔꯣꯏ꯫ ꯄꯥꯜꯂꯤꯕ ꯂꯩꯉꯥꯛ ꯑꯁꯤ ꯃꯅꯨꯡꯗ ꯄꯨꯡꯍꯣ ꯍꯣꯔꯦ ꯇꯥꯛꯄꯅꯤ ꯍꯥꯏꯅ ꯃꯔꯥꯜ ꯁꯤꯔꯛꯂꯤ꯫ ꯚꯥꯔꯠ ꯕꯤꯀꯥꯁ ꯄꯔꯤꯁꯠꯅ ꯁꯤꯟꯕ All India Patriotic Group Song and Folk Song Competitionꯒꯤ grand ꯐꯤꯅꯥꯂꯦꯗ ꯁꯔꯨꯛ ꯌꯥꯅꯅꯕꯒꯤꯗꯃꯛ ꯃꯅꯤꯄꯨꯔꯗꯒꯤ ꯈꯟꯒꯠꯂꯕ ꯀꯝꯄꯤꯇꯤꯇꯔꯁꯤꯡ ꯃꯍꯥꯔꯥꯁꯇ꯭ꯔꯒꯤ ꯄꯨꯅꯦꯗ ꯉꯁꯤ ꯑꯌꯨꯛ ꯊꯨꯡꯈ꯭ꯔꯦ꯫ ꯍꯥꯏꯔꯤꯕ ꯀꯝꯄꯤꯇꯤꯁꯟ ꯑꯁꯤ ꯂꯥꯛꯂꯤꯕ ꯅꯕꯦꯝꯕꯔꯒꯤ 12 ꯑꯃꯗꯤ 13ꯗ ꯏꯟꯗꯤꯌꯥꯒꯤ ꯁ꯭ꯇꯦꯠ ꯈꯨꯗꯤꯡꯃꯛꯇꯒꯤ ꯈꯟꯒꯠꯂꯕ ꯒ꯭ꯔꯨꯞ 54ꯅ ꯄꯨꯅꯦꯒꯤ ꯇꯥꯂꯨꯀꯥ ꯈꯦꯗꯗ ꯂꯩꯕ ꯐ꯭ꯔꯤꯠꯋꯥꯂꯦ ꯙꯔꯃꯁꯥꯂꯥꯒꯤ ꯑꯣꯗꯤꯇꯣꯔꯤꯌꯝ ꯍꯣꯜꯗ ꯑꯊꯣꯏ ꯑꯍꯦꯟ ꯇꯥꯟꯅꯒꯗꯕꯅꯤ꯫ ꯃꯔꯝ ꯑꯁꯤꯅ ꯃꯅꯤꯄꯨꯔꯗ ꯂꯩꯔꯤꯕ ꯃꯤꯄꯨꯝ ꯈꯨꯗꯤꯡꯃꯛꯅ ꯏꯔꯝꯗꯝ ꯑꯁꯤꯕꯨ ꯃꯍꯨꯠ ꯁꯤꯜꯂꯤꯕ ꯀꯝꯄꯤꯇꯤꯇꯔꯁꯤꯡꯕꯨ ꯃꯥꯏ ꯄꯥꯛꯍꯟꯕꯤꯅꯕ ꯏꯁꯣꯔꯒꯤ ꯃꯐꯝꯗ ꯊꯧꯅꯤꯕꯤꯌꯨ ꯍꯥꯏꯅ ꯚꯥꯔꯠ ꯕꯤꯀꯥꯁ ꯄꯔꯤꯁꯠ ꯏꯝꯐꯥꯜ ꯁꯤꯇꯤꯒꯤ ꯃꯥꯏꯀꯩꯗꯒꯤ ꯑꯄꯤꯜ ꯇꯧꯔꯛꯂꯤ꯫ ꯂꯥꯛꯂꯤꯕ ꯇꯥꯡ 11ꯒꯤ ꯑꯍꯤꯡ ꯅꯣꯡꯌꯥꯏ ꯐꯥꯎꯕꯗ ꯄ꯭ꯔꯤꯄꯦꯗ ꯃꯤꯇꯔꯒꯤ ꯔꯤꯆꯥꯔꯖ ꯂꯧꯕꯗ ꯂꯨꯄꯥ 500 ꯑꯃꯁꯨꯡ 1000 ꯆꯠꯄꯤ ꯑꯔꯤꯕꯁꯤꯡ ꯂꯧꯒꯅꯤ ꯍꯥꯏꯅ MSPDCLꯅ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯃꯅꯤꯄꯨꯔ ꯐꯤꯂꯝꯒꯤ ꯇꯥꯏꯕꯪꯗ ꯃꯥꯂꯦꯝꯅ ꯇꯣꯉꯥꯟ ꯇꯣꯉꯥꯟꯕ ꯃꯅꯥ ꯀꯌꯥ ꯄꯤꯗꯨꯅ ꯁꯛ ꯈꯪꯅꯔꯕ ꯐꯤꯂꯝ ꯃꯦꯀꯔ ꯑꯔꯤꯕꯝ ꯁ꯭ꯌꯥꯝ ꯑꯣꯛꯄꯒꯤ ꯊꯧꯔꯝ ꯑꯃ ꯉꯁꯤ ꯌꯥꯏꯁ꯭ꯀꯨꯜꯗ ꯂꯩꯕ ꯃꯅꯤꯄꯨꯔ ꯗ꯭ꯔꯥꯃꯥꯇꯤꯛ ꯌꯨꯅꯤꯌꯟ ꯍꯣꯜꯗ ꯄꯥꯡꯊꯣꯛꯈ꯭ꯔꯦ꯫ ꯑꯣꯜ ꯃꯅꯤꯄꯨꯔ ꯅꯨꯄꯤ ꯃꯔꯨꯞ, Indian Society for Cultural Cooperation and Friendship ꯑꯃꯗꯤ ꯏꯟꯗꯤꯌꯥꯟ ꯄꯤꯄꯜꯁ ꯊꯤꯌꯦꯇꯔ ꯑꯦꯁꯣꯁꯤꯌꯦꯁꯟꯅ ꯁꯤꯟꯗꯨꯅ ꯄꯥꯡꯊꯣꯛꯈꯤꯕ ꯊꯧꯔꯝ ꯑꯁꯤꯗ ꯁꯔꯨꯛ ꯌꯥꯈꯤꯕ ꯑꯦꯛꯁ ꯃꯤꯅꯤꯁꯇꯔ ꯃꯣꯏꯔꯥꯡꯊꯦꯝ ꯅꯔꯅ ꯍꯥꯏꯈꯤꯕꯗ, ꯐꯤꯂꯝ ꯃꯦꯀꯔ ꯑꯔꯤꯕꯝ ꯁ꯭ꯌꯥꯝꯅ ꯃꯅꯤꯄꯨꯔ ꯐꯤꯂꯝꯒꯤꯗꯃꯛ ꯀꯠꯊꯣꯛꯂꯤꯕ ꯊꯧꯑꯣꯡꯁꯤꯡ ꯁꯤꯡꯊꯥꯅꯤꯡꯉꯥꯏꯅꯤ꯫ ꯃꯁꯥꯒꯤ ꯍꯣꯠꯅꯖꯃꯟꯅ ꯃꯥꯂꯦꯝꯒꯤ ꯊꯥꯛꯇ ꯐꯤꯂꯝꯒꯤ ꯑꯦꯋꯥꯔꯗ ꯀꯌꯥ ꯐꯪꯂꯤꯕꯅꯤ ꯍꯥꯏꯅ ꯁꯤꯡꯊꯥꯈꯤ꯫ ꯂꯣꯏꯅꯅ ꯃꯤꯑꯣꯏꯕꯅ ꯍꯤꯡꯕꯗ ꯐꯤꯂꯝ ꯍꯥꯏꯕꯁꯤ ꯆꯪꯗ꯭ꯔꯕ ꯌꯥꯗ꯭ꯔꯕ ꯑꯃꯅꯤ꯫ ꯐꯤꯂꯝꯗꯒꯤ ꯈꯨꯟꯅꯥꯏ ꯑꯃꯒꯤ ꯑꯃꯣꯠ ꯑꯐ ꯐꯠꯇ ꯄꯨꯊꯣꯛꯇꯨꯅ ꯅꯩꯅꯔꯤꯕꯅꯤ ꯍꯥꯏꯈꯤ꯫ 20th ꯁꯦꯟꯆꯨꯔꯤꯒꯤ ꯑꯉꯛ ꯑꯉꯛꯄ ꯄ꯭ꯔꯗꯛꯅꯤ ꯍꯥꯏꯕ ꯌꯥꯕ, ꯃꯅꯤꯄꯨꯔꯒꯤ ꯂꯩꯍꯥꯎꯗ ꯍꯧꯈꯤꯕ ꯑꯗꯨꯒꯨꯝꯕ ꯑꯩꯈꯣꯏꯒꯤ ꯃꯔꯤ ꯑꯁꯦ, ꯅꯤꯉꯣꯜ ꯃꯔꯤ ꯑꯁꯦ ꯀꯔꯝꯕ ꯀꯥꯟꯗ ꯎꯠꯄ ꯐꯪꯒꯗꯒꯦ ꯍꯥꯏꯅ ꯊꯃꯣꯏꯗ ꯑꯩ ꯏꯇꯠ ꯇꯠꯇꯅ ꯏꯇꯣꯝꯇ ꯈꯟꯖꯕ꯫ ꯑꯩꯅ ꯍꯧꯗꯣꯛꯄ ꯀꯌꯥꯗꯁꯨ ꯏꯟꯇꯔꯦꯁꯇꯦꯠ ꯑꯣꯏꯔꯕꯁꯨ ꯑꯣꯔꯒꯅꯥꯏꯖ ꯇꯧꯕ ꯉꯝꯈꯤꯗꯕ ꯆꯍꯤ 14, 15 ꯃꯃꯥꯡꯒꯤ ꯉꯥꯛꯇꯅꯤ ꯐꯤꯂꯝꯁꯦ꯫ ꯕꯕꯤꯅꯥ ꯗꯥꯏꯒꯅꯣꯁꯇꯤꯛ ꯁꯦꯟꯇꯔꯒꯤ 33ꯁꯨꯕ ꯃꯄꯣꯛ ꯀꯨꯝꯑꯣꯟꯒ ꯃꯔꯤ ꯂꯩꯅꯅ ꯉꯁꯤ ꯄꯥꯎꯒꯤ ꯂꯝꯗ ꯊꯕꯛ ꯇꯧꯔꯤꯕꯁꯤꯡ ꯈꯛꯇꯒꯤ ꯑꯣꯏꯅ ꯂꯦꯝꯅ ꯂꯥꯌꯦꯡꯕꯒꯤ ꯀꯦꯝꯞ ꯑꯃ ꯄꯥꯡꯊꯣꯛꯈ꯭ꯔꯦ꯫ ꯑꯝꯖꯨ ꯑꯃꯗꯤ ꯗꯥꯏꯒꯅꯣꯁꯇꯤꯛ ꯁꯦꯟꯇꯔ ꯑꯁꯤꯒ ꯄꯨꯟꯅ ꯈꯨꯠꯁꯝꯅꯗꯨꯅ ꯀꯦꯝꯞ ꯑꯁꯤ ꯃꯅꯤꯄꯨꯔ ꯄ꯭ꯔꯦꯁ ꯀ꯭ꯂꯕꯇ ꯄꯥꯡꯊꯣꯛꯈꯤ꯫ ꯀꯦꯝꯞ ꯑꯗꯨꯒꯤ ꯃꯅꯨꯡ ꯆꯟꯅ ꯕ꯭ꯂꯗ ꯁꯨꯒꯔ ꯑꯃꯗꯤ liver functioning test, LFT test ꯇꯧꯕꯒꯤ ꯈꯨꯗꯣꯡꯆꯥꯕꯁꯤꯡ ꯄꯤꯈꯤ꯫ ꯏꯝꯐꯥꯜꯒꯤ ꯃꯦꯗꯤꯌꯥ ꯍꯥꯎꯁꯁꯤꯡꯗ ꯊꯕꯛ ꯇꯧꯔꯤꯕ ꯃꯤꯑꯣꯏꯁꯤꯡꯅ ꯀꯦꯝꯞ ꯑꯁꯤꯒꯤ ꯈꯨꯗꯣꯡꯆꯥꯕ ꯂꯧꯅꯈꯤ꯫ ꯍꯧꯈꯤꯕ ꯑꯣꯛꯇꯣꯕꯔ 8ꯗ ꯏꯝꯐꯥꯜ ꯏꯁ ꯗꯤꯁꯇ꯭ꯔꯤꯛ ꯄꯨꯂꯤꯁ ꯀꯃꯥꯟꯗꯣꯅ ꯏꯝꯐꯥꯜ ꯍꯣꯇꯦꯜ ꯃꯃꯥꯡꯗꯒꯤ ꯂꯣꯅ ꯊꯤꯡꯈ꯭ꯔꯕ ꯂꯥꯜꯍꯧ ꯂꯨꯞ ꯄ꯭ꯔꯤꯄꯥꯛ ꯄ꯭ꯔꯣꯒꯤ ꯑꯦꯛꯇꯤꯚ ꯃꯦꯝꯕꯔ ꯑꯅꯤ ꯆꯥꯏꯅꯤꯁ ꯍꯦꯟ ꯒ꯭ꯔꯦꯅꯦꯗ ꯑꯅꯤꯒ ꯀꯣꯟꯅꯅ ꯐꯥꯔꯦ ꯍꯥꯏꯅ ꯃꯅꯤꯄꯨꯔ ꯄꯨꯂꯤꯁꯀꯤ PROꯒꯤ ꯆꯦꯔꯣꯜ ꯑꯃꯅ ꯍꯥꯏꯔꯛꯂꯤ꯫ ꯐꯥꯔꯕ ꯃꯤꯑꯣꯏ ꯑꯅꯤ ꯑꯗꯨꯗꯤ ꯖꯥꯡꯈꯣꯂꯦꯟ ꯈꯣꯡꯁꯥꯏ ꯑꯦꯂꯥꯏꯁ ꯂꯦꯂꯦꯟ, ꯆꯍꯤ 23, ꯑꯄꯣꯛꯄ ꯊꯥꯡꯈꯣꯂꯦꯟ ꯈꯣꯡꯁꯥꯏ, ꯃꯣꯔꯦꯒꯤ ꯖꯧꯖꯥꯡ ꯚꯤꯂꯦꯖ, ꯑꯃꯁꯨꯡ ꯊꯥꯡꯖꯂꯤꯌꯥꯟ ꯚꯥꯏꯐꯩ ꯑꯦꯂꯥꯏꯁ ꯂꯦꯂꯦꯟ, ꯆꯍꯤ 20, ꯑꯄꯣꯛꯄ ꯒꯦꯟꯆꯥ ꯚꯥꯏꯐꯩ, ꯃꯣꯔꯦꯒꯤ ꯖꯤꯑꯣꯟ ꯚꯦꯡꯗꯒꯤꯅꯤ ꯍꯥꯏꯔꯤ꯫ ꯑꯃꯔꯣꯝꯗ, ꯏꯝꯐꯥꯜ ꯋꯦꯁ ꯗꯤꯁꯇ꯭ꯔꯤꯛ ꯀꯃꯥꯟꯗꯣꯒꯤ ꯇꯤꯝ ꯑꯃꯅꯁꯨ ꯍꯧꯈꯤꯕ ꯅꯕꯦꯝꯕꯔ 9ꯗ ꯏꯝꯐꯥꯜꯒꯤ ꯁꯟꯖꯦꯟꯊꯣꯡ ꯑꯦꯔꯤꯌꯥꯗꯒꯤ ꯂꯣꯅ ꯊꯤꯡꯈ꯭ꯔꯕ ꯂꯥꯜꯍꯧ ꯂꯨꯞ UNLFꯀꯤ ꯑꯦꯛꯇꯤꯚ ꯃꯦꯝꯕꯔ ꯑꯃꯁꯨ ꯐꯥꯔꯦ ꯍꯥꯏꯔꯛꯂꯤ꯫ ꯐꯥꯔꯕ ꯃꯤꯑꯣꯏ ꯑꯗꯨꯒꯤ ꯃꯃꯤꯡꯅ ꯉꯥꯡꯕꯝ ꯒꯨꯅꯃꯅꯤ ꯑꯦꯂꯥꯏꯁ ꯀꯥꯝꯆꯥ, ꯆꯍꯤ 47, ꯑꯄꯣꯛꯄ ꯂꯩꯈꯤꯗ꯭ꯔꯕ ꯌꯥꯏꯃ, ꯁꯤꯡꯖꯃꯩ ꯆꯤꯉꯥꯃꯈꯥ ꯂꯤꯋꯥ ꯂꯝꯕꯤ ꯅꯤꯡꯊꯧꯖꯝ ꯂꯩꯀꯥꯏꯗꯒꯤꯅꯤ ꯍꯥꯏꯔꯤ꯫ ꯐꯥꯔꯕ ꯃꯤꯑꯣꯏ ꯑꯍꯨꯝꯃꯛ ꯏꯝꯐꯥꯜ ꯄꯨꯂꯤꯁ ꯁ꯭ꯇꯦꯁꯟꯅ ꯀꯦꯁ ꯂꯧꯈꯠꯇꯨꯅ ꯋꯥꯍꯪ ꯐꯥꯎꯍꯪ ꯆꯠꯊꯔꯤ ꯍꯥꯏꯅ ꯆꯦꯔꯣꯜꯁꯤꯅ ꯃꯈꯥ ꯇꯥꯔꯛꯂꯤ꯫ ꯍꯧꯖꯤꯛ ꯉꯁꯤ ꯅꯣꯡꯃꯒꯤ ꯁꯥꯟꯅꯕꯒꯤ ꯄꯥꯎꯗ, 11ꯁꯨꯕ ꯃꯅꯤꯄꯨꯔ ꯁ꯭ꯇꯦꯠ ꯂꯤꯒꯀꯤ ꯉꯁꯤ ꯈꯨꯃꯟ ꯂꯝꯄꯥꯛ ꯃꯦꯟ ꯁ꯭ꯇꯦꯗꯤꯌꯝꯗ ꯗꯕꯜ ꯏꯂꯤꯃꯤꯅꯦꯁꯟ ꯔꯥꯎꯟꯒꯤ ꯃꯦꯆꯁꯤꯡ ꯁꯥꯟꯅꯕ ꯍꯧꯈ꯭ꯔꯦ꯫ ꯇꯨꯔꯅꯥꯃꯦꯟꯠ ꯑꯁꯤꯒꯤ ꯉꯁꯤ ꯁꯥꯟꯅꯈꯤꯕ ꯑꯍꯥꯟꯕ ꯃꯦꯆꯇ ꯅꯣꯔꯊ ꯏꯝꯐꯥꯜ ꯁ꯭ꯄꯣꯔꯇꯤꯡ ꯑꯦꯁꯣꯁꯤꯌꯦꯁꯟ ꯊꯥꯡꯃꯩꯕꯟꯅ FC ꯖꯥꯂꯦꯟ ꯁꯗꯔ ꯍꯤꯜꯁꯄꯨ ꯄꯥꯟꯖꯜ 2-1ꯗ ꯃꯥꯏꯊꯤꯕ ꯄꯤꯈꯤ꯫ ꯃꯦꯆ ꯑꯁꯤꯗ ꯃꯥꯏ ꯄꯥꯛꯈ꯭ꯔꯕ ꯅꯣꯔꯊ ꯏꯝꯐꯥꯜ ꯁ꯭ꯄꯣꯔꯇꯤꯡ ꯑꯦꯁꯣꯁꯤꯌꯦꯁꯟ ꯊꯥꯡꯃꯩꯕꯟꯒꯤ ꯁꯥꯟꯅꯔꯣꯏ ꯗꯦꯕꯤꯗ KC ꯉꯥꯏꯇꯦꯅ ꯃꯦꯆꯀꯤ 27 ꯑꯃꯗꯤ 54ꯁꯨꯕ ꯃꯤꯅꯠꯁꯤꯡꯗ ꯄꯥꯟꯖꯜ ꯑꯅꯤ ꯆꯟꯈꯤ꯫ ꯃꯥꯏꯊꯤꯍꯧꯔꯕ FC ꯖꯥꯂꯦꯟ ꯁꯗꯔ ꯍꯤꯜꯁꯀꯤ ꯑꯃꯠꯇ ꯉꯥꯏꯔꯕ ꯄꯥꯟꯖꯜ ꯑꯗꯨꯅ ꯄꯦꯇ꯭ꯔꯤꯛ ꯀꯥꯃꯩꯅ ꯃꯦꯆꯀꯤ 18ꯁꯨꯕ ꯃꯤꯅꯠꯇ ꯆꯟꯈꯤ꯫ ꯃꯦꯆ ꯑꯁꯤꯒꯤ ꯑꯅꯤꯁꯨꯕ ꯍꯥꯐꯇ ꯊꯣꯛꯍꯟꯅꯤꯡꯗꯕ ꯊꯧꯗꯣꯛ ꯑꯃꯗ ꯅꯣꯔꯊ ꯏꯝꯐꯥꯜ ꯁ꯭ꯄꯣꯔꯇꯤꯡ ꯑꯦꯁꯣꯁꯤꯌꯦꯁꯟ ꯊꯥꯡꯃꯩꯕꯟꯒꯤ ꯗꯤꯐꯦꯟꯗꯔ S Rojen ꯑꯃꯗꯤ FC ꯖꯥꯂꯦꯟ ꯁꯗꯔ ꯍꯤꯜꯁꯀꯤ ꯒꯣꯜꯀꯤꯄꯔ ꯃꯥꯡꯇꯦ ꯗꯥꯝꯈꯧ ꯄ꯭ꯔꯦꯡ ꯑꯅꯤꯗ ꯁꯦꯟꯇꯔ ꯔꯦꯐ꯭ꯔꯤꯅ ꯌꯦꯂꯣ ꯀꯥꯔꯗ ꯑꯃꯃꯝ ꯄꯤꯈꯤ꯫ KS Ingocha ꯁꯤꯡ ꯃꯦꯃꯣꯔꯤꯌꯦꯜ ꯇ꯭ꯔꯁꯠꯀꯤ ꯁꯦꯟꯊꯪ ꯃꯈꯥꯗ ꯑꯣꯜ ꯃꯅꯤꯄꯨꯔ ꯐꯨꯠꯕꯣꯜ ꯑꯦꯁꯣꯁꯤꯌꯦꯁꯟꯅ ꯁꯤꯟꯗꯨꯅ ꯆꯠꯊꯔꯛꯂꯤꯕ ꯁ꯭ꯇꯦꯠ ꯂꯤꯒ ꯑꯁꯤꯒꯤ ꯍꯌꯦꯡ ꯈꯨꯃꯟ ꯂꯝꯄꯥꯛ ꯃꯦꯟ ꯁ꯭ꯇꯦꯗꯤꯌꯝꯗ ꯁꯥꯟꯅꯒꯗꯕ ꯑꯅꯤꯁꯨꯕ ꯗꯕꯜ ꯏꯂꯤꯃꯤꯅꯦꯁꯟ ꯔꯥꯎꯟꯒꯤ ꯃꯦꯆ ꯑꯃꯗ ꯅꯦꯔꯣꯀꯥ FC ꯁꯉꯥꯛꯐꯝ ꯑꯃꯗꯤ ꯌꯪ ꯐꯤꯖꯤꯀꯤ ꯌꯨꯅꯤꯌꯟ ꯂꯂꯥꯃꯨꯡ ꯑꯅꯤꯅ ꯂꯝꯕꯥ ꯇꯧꯅꯔꯒꯅꯤ꯫ The Hunger Marches Kendra Wise Above 50 and 60 Years League cum Knockout Kang Tournamentꯗ ꯁꯒꯣꯜꯕꯟ ꯀꯦꯟꯗ꯭ꯔ ꯀꯥꯡꯈꯨꯠ ꯑꯃꯗꯤ ꯊꯥꯡꯃꯩꯕꯟ ꯀꯦꯟꯗ꯭ꯔ ꯀꯥꯡꯈꯨꯠ ꯑꯅꯤ ꯃꯦꯆ ꯑꯗꯨ ꯗ꯭ꯔꯣ ꯆꯠꯈ꯭ꯔꯦ꯫ ꯇꯣꯔꯅꯥꯃꯦꯟꯠ ꯑꯁꯤꯒꯤ ꯉꯁꯤ ꯁꯥꯟꯅꯈꯤꯕ ꯅꯤꯄꯥꯟꯁꯨꯕ ꯂꯤꯒ ꯃꯦꯆ ꯑꯗꯨꯗ ꯁꯒꯣꯜꯕꯟ ꯀꯦꯟꯗ꯭ꯔ ꯀꯥꯡꯈꯨꯠꯅ ꯄꯥꯟꯖꯜ 9 ꯑꯗꯨꯒ ꯊꯥꯡꯃꯩꯕꯟ ꯀꯦꯟꯗ꯭ꯔ ꯀꯥꯡꯈꯨꯠꯅꯁꯨ ꯄꯥꯟꯖꯜ 9 ꯆꯟꯗꯨꯅ ꯂꯤꯒ ꯃꯦꯆ ꯑꯁꯤ ꯗ꯭ꯔꯣ ꯆꯠꯈꯤ꯫ ꯑꯣꯜ ꯃꯅꯤꯄꯨꯔ ꯀꯥꯡ ꯑꯦꯁꯣꯁꯤꯌꯦꯁꯟꯒꯤ ꯃꯤꯠꯌꯦꯡ ꯃꯈꯥꯗ ꯃꯅꯤꯄꯨꯔꯒꯤ ꯐꯣꯔꯃꯔ ꯃꯤꯅꯤꯁꯇꯔ ꯑꯣꯀ꯭ꯔꯝ ꯖꯣꯏꯒꯤ ꯁꯦꯟꯊꯪ ꯃꯈꯥꯗ ꯀꯋꯥꯗ ꯂꯩꯕ ꯏꯕꯨꯙꯧ ꯃꯣꯏꯔꯥꯡ ꯄꯣꯛꯄꯒꯤ ꯀꯥꯡ ꯁꯪꯗ ꯏꯕꯨꯙꯧ ꯃꯣꯏꯔꯥꯡ ꯄꯣꯛꯄ ꯀꯥꯡ ꯀꯃꯤꯇꯤꯅ ꯁꯤꯟꯗꯨꯅ ꯆꯠꯊꯔꯛꯂꯤꯕ ꯀꯥꯡ ꯇꯣꯔꯅꯥꯃꯦꯟꯠ ꯑꯁꯤꯗ ꯇꯣꯉꯥꯟ ꯇꯣꯉꯥꯟꯕ ꯀꯦꯟꯗ꯭ꯔꯁꯤꯡꯗꯒꯤ ꯂꯥꯛꯄ ꯀꯥꯡꯈꯨꯠ ꯃꯥꯄꯟꯅ ꯁꯔꯨꯛ ꯌꯥꯔꯤ꯫ ꯍꯌꯦꯡ ꯇꯣꯔꯅꯥꯃꯦꯟꯠ ꯑꯁꯤꯒꯤ ꯃꯦꯆ ꯂꯩꯔꯔꯣꯏ꯫ ꯊꯥ ꯑꯁꯤꯒꯤ 12ꯗ ꯁꯥꯟꯅꯒꯗꯕ ꯃꯥꯄꯟꯁꯨꯕ ꯂꯤꯒꯇ ꯑꯣꯏꯅꯥꯝ ꯀꯦꯟꯗ꯭ꯔ ꯀꯥꯡꯈꯨꯠ ꯑꯃꯗꯤ ꯁꯤꯡꯖꯃꯩ ꯀꯦꯟꯗ꯭ꯔ ꯀꯥꯡꯈꯨꯠ ꯑꯅꯤꯅ ꯂꯝꯕꯥ ꯇꯧꯅꯔꯒꯅꯤ꯫ ꯇꯔꯦꯠꯁꯨꯕ Under 16 Women State Level Hockey Tournamentꯇ ꯁꯥꯏ ꯒꯧꯍꯥꯇꯤ ꯑꯃꯗꯤ ꯁꯦꯌꯣ ꯁꯤꯡꯖꯃꯩ ꯋꯥꯡꯃ ꯑꯅꯤ ꯃꯥꯏ ꯄꯥꯛꯈ꯭ꯔꯦ꯫ ꯃꯅꯤꯄꯨꯔ ꯍꯣꯀꯤꯅ ꯁꯤꯟꯗꯨꯅ ꯈꯨꯃꯟ ꯂꯝꯄꯥꯛ ꯑꯦꯁꯇ꯭ꯔꯣ ꯇꯔꯐ ꯍꯣꯀꯤ ꯁ꯭ꯇꯦꯗꯤꯌꯝꯗ ꯉꯁꯤ ꯁꯥꯟꯅꯈꯤꯕ ꯅꯨꯄꯤꯒꯤ ꯑꯍꯥꯟꯕ ꯂꯤꯒ ꯃꯦꯆꯇ ꯑꯃꯗ ꯁꯥꯏ ꯒꯧꯍꯥꯇꯤꯒꯤ ꯁꯥꯟꯅꯔꯣꯏ ꯃꯨꯟꯃꯤ ꯗꯥꯁ, ꯏꯂꯤꯖꯥ ꯖꯤꯒꯥ ꯑꯃꯗꯤ ꯃꯦꯛꯁꯤꯃꯥ ꯖꯥꯜꯖꯣ ꯑꯍꯨꯝꯅ ꯄꯥꯟꯖꯜ ꯑꯃꯃꯝ ꯆꯟꯗꯨꯅ ꯗ ꯑꯥꯏꯗꯤꯌꯦꯜ ꯀ꯭ꯂꯕ ꯇꯦꯔꯥ ꯀꯩꯊꯦꯜꯕꯨ ꯄꯥꯟꯖꯜ 3-0ꯗ ꯃꯥꯏꯊꯤꯕ ꯄꯤꯈꯤꯕꯒ ꯂꯣꯏꯅꯅ ꯑꯅꯤꯁꯨꯕ ꯂꯤꯒ ꯃꯦꯆꯇꯅ ꯁꯦꯌꯣ ꯁꯤꯡꯖꯃꯩ ꯋꯥꯡꯃꯒꯤ ꯁꯥꯟꯅꯔꯣꯏ ꯑꯦꯟ ꯔꯣꯖꯤꯅ ꯄꯥꯟꯖꯜ 3 ꯑꯗꯨꯒ ꯀꯦ.ꯑꯦꯁ.ꯑꯩꯆ. ꯁꯣꯅꯤꯌꯥ ꯑꯅꯤꯅ ꯄꯥꯟꯖꯜ ꯑꯃꯃꯝ ꯆꯟꯗꯨꯅ ꯐꯥꯝ ꯌꯥꯏꯁ꯭ꯀꯨꯜꯕꯨ ꯄꯥꯟꯖꯜ 4-0ꯗ ꯃꯥꯏꯊꯤꯕ ꯄꯤꯈꯤ꯫ ꯇꯣꯔꯅꯥꯃꯦꯟꯠ ꯑꯁꯤꯒꯤ ꯑꯟꯗꯔ 16 ꯃꯦꯟꯒꯤ ꯑꯃꯠꯇ ꯉꯥꯏꯔꯕ ꯂꯤꯒ ꯃꯦꯆ ꯑꯃꯗꯅ ꯍꯣꯀꯤ ꯌꯨꯅꯤꯌꯟ ꯂꯥꯏꯔꯦꯝꯕꯝ ꯂꯩꯀꯥꯏꯒꯤ ꯁꯥꯟꯅꯔꯣꯏ ꯑꯦꯝ ꯕ꯭ꯔꯦꯚꯔꯤꯅ ꯄꯥꯟꯖꯜ 2 ꯑꯗꯨꯒ ꯋꯥꯏ ꯕꯤꯗ꯭ꯌꯥꯅꯟꯗ, ꯑꯦ ꯁꯨꯔꯦꯁ, ꯀꯦ ꯃꯤꯂꯟ ꯑꯃꯗꯤ ꯄꯤ.ꯑꯩꯆ. ꯃꯥꯂꯦꯝꯉꯥꯟꯕꯅ ꯄꯥꯟꯖꯜ ꯑꯃꯃꯝꯒ ꯆꯟꯗꯨꯅ ꯋꯥꯏ.ꯁꯤ.ꯁꯤ.ꯑꯥꯏ.ꯁꯤ. ꯀꯣꯟꯊꯥ ꯑꯍꯜ ꯂꯨꯞꯄꯨ ꯄꯥꯟꯖꯜ 6-0ꯗ ꯌꯥꯝꯅ ꯂꯥꯛꯆꯅ ꯃꯥꯏꯊꯤꯕ ꯄꯤꯕ ꯉꯝꯈꯤ꯫ ꯃꯅꯤꯄꯨꯔ ꯍꯣꯀꯤꯅ ꯁꯤꯟꯗꯨꯅ ꯆꯠꯊꯔꯛꯂꯤꯕ ꯇꯣꯔꯅꯥꯃꯦꯟꯠ ꯑꯁꯤꯗ ꯅꯨꯄꯥꯒꯤ ꯇꯤꯝ ꯇꯔꯦꯠ ꯑꯃꯗꯤ ꯅꯨꯄꯤꯒꯤ ꯇꯤꯝ ꯃꯉꯥꯅ ꯁꯔꯨꯛ ꯌꯥꯗꯨꯅ ꯆꯠꯊꯔꯛꯂꯤꯕ ꯇꯣꯔꯅꯥꯃꯦꯟꯠ ꯑꯁꯤꯒꯤ ꯍꯌꯦꯡ ꯅꯨꯄꯥꯒꯤ ꯂꯤꯒ ꯃꯦꯆ ꯑꯅꯤ ꯑꯗꯨꯒ ꯅꯨꯄꯤꯒꯤ ꯂꯤꯒ ꯃꯦꯆ ꯑꯃ ꯁꯥꯟꯅꯔꯒꯅꯤ꯫ 36ꯁꯨꯕ State Open Water Polo Tournament ꯉꯁꯤꯗꯒꯤ ꯁ꯭ꯇꯦꯟꯗꯔꯗ ꯀꯣꯂꯦꯖ ꯁ꯭ꯋꯤꯃꯤꯡ ꯄꯨꯜ ꯀꯣꯡꯕꯗ ꯁꯥꯟꯅꯕ ꯍꯧꯈ꯭ꯔꯦ꯫ ꯑꯦꯝ.ꯌꯨ.ꯒꯤ X vice chancellor professor M ꯙꯅꯦꯁ꯭ꯋꯔ ꯑꯃꯗꯤ ꯃꯅꯤꯄꯨꯔ ꯋꯥꯇꯔ ꯄꯣꯂꯣ ꯑꯦꯁꯣꯁꯤꯌꯦꯁꯟꯒꯤ ꯄ꯭ꯔꯁꯤꯗꯦꯟꯠ ꯀꯦ.ꯑꯦꯁ. ꯈꯦꯂꯦꯟꯗ꯭ꯔ ꯑꯅꯤꯒ ꯂꯣꯏꯅꯅ ꯂꯝꯗꯝ ꯑꯁꯤꯒꯤ ꯃꯁꯛ ꯅꯥꯏꯔꯕ ꯃꯤꯑꯣꯏ ꯀꯌꯥꯅ ꯉꯁꯤ ꯇꯣꯔꯅꯥꯃꯦꯟꯠ ꯑꯁꯤꯒꯤ ꯍꯧꯗꯣꯛꯄꯒꯤ ꯊꯧꯔꯝ ꯑꯗꯨꯗ ꯁꯔꯨꯛ ꯌꯥꯈꯤ꯫ ꯃꯅꯤꯄꯨꯔ ꯋꯥꯇꯔ ꯄꯣꯂꯣ ꯑꯦꯁꯣꯁꯤꯌꯦꯁꯟꯅ ꯁꯤꯟꯗꯨꯅ ꯊꯥ ꯑꯁꯤꯒꯤ 13 ꯐꯥꯎꯕ ꯆꯠꯊꯒꯗꯕ ꯇꯣꯔꯅꯥꯃꯦꯟꯠ ꯑꯁꯤꯗ ꯇꯤꯝ ꯇꯔꯨꯛꯅ ꯑꯊꯣꯏ ꯑꯍꯦꯟ ꯇꯥꯟꯅꯒꯗꯧꯔꯤ꯫ ꯇꯣꯔꯅꯥꯃꯦꯟꯠ ꯑꯁꯤꯒꯤ ꯉꯁꯤ ꯑꯍꯥꯟꯕ ꯂꯤꯒ ꯃꯦꯆꯇ Welfare Youth Liberal and Conduct Organisation ꯀꯣꯡꯕꯅ ꯀꯣꯡꯕ ꯌꯨꯊ ꯀ꯭ꯂꯕ ꯑꯦꯕꯨ ꯄꯥꯟꯖꯜ 9-2ꯗ, ꯑꯅꯤꯁꯨꯕ ꯂꯤꯒꯇꯅ ꯁꯤ.ꯑꯦꯁ.ꯁꯤ.ꯑꯦ. ꯅꯤꯡꯊꯦꯝ ꯄꯨꯈ꯭ꯔꯤ ꯃꯄꯥꯜꯗ ꯁꯦꯗꯣꯛ ꯀꯣꯡꯕ ꯈꯦꯇ꯭ꯔꯤ ꯂꯩꯀꯥꯏꯕꯨ ꯄꯥꯟꯖꯜ 13-2ꯗ ꯃꯥꯏꯊꯤꯕ ꯄꯤꯈꯤꯕꯒ ꯂꯣꯏꯅꯅ ꯑꯍꯨꯝꯁꯨꯕ ꯂꯤꯒꯇꯅ Welfare Youth Liberal and Conduct Organisation ꯀꯣꯡꯕꯅ ꯁꯤ.ꯑꯦꯁ.ꯁꯤ.ꯕꯤ. ꯅꯤꯡꯊꯦꯝ ꯄꯨꯈ꯭ꯔꯤ ꯃꯄꯥꯜꯕꯨ ꯄꯥꯟꯖꯜ 11-0ꯗ ꯌꯥꯝꯅ ꯂꯥꯛꯆꯅ ꯃꯥꯏꯊꯤꯕ ꯄꯤꯈꯤ꯫ ꯍꯌꯦꯡ ꯆꯠꯊꯔꯤꯕ ꯇꯣꯔꯅꯥꯃꯦꯟꯠ ꯑꯁꯤꯒꯤ ꯃꯈꯥ ꯇꯥꯕ ꯂꯤꯒ ꯑꯍꯨꯝ ꯁꯥꯟꯅꯔꯒꯅꯤ꯫ ꯑꯔꯣꯏꯕꯗ ꯕꯨꯂꯦꯇꯤꯟ ꯑꯁꯤꯒꯤ ꯍꯦꯗꯂꯥꯏꯟꯁ ꯑꯃꯨꯛ ꯍꯟꯅ ꯃꯤꯌꯥꯝꯗ ꯊꯝꯖꯒꯦ꯫ ꯂꯧꯃꯤꯁꯤꯡꯒꯤ ꯌꯥꯏꯐꯅꯕ ꯁꯦꯟꯇꯔꯅ ꯄꯤꯔꯤꯕ ꯁ꯭ꯀꯤꯝꯁꯤꯡ ꯃꯅꯤꯄꯨꯔ ꯒꯚꯔꯟꯃꯦꯟꯠꯅ ꯅꯤꯡꯊꯤꯅ ꯆꯠꯅꯍꯟꯗ꯭ꯔꯦ ꯍꯥꯏꯅ Union Minister of Agriculture and Farmers Welfare Radha Mohan state ꯒꯚꯔꯟꯃꯦꯟꯠꯕꯨ ꯃꯔꯥꯜ ꯁꯤꯈ꯭ꯔꯦ꯫ ꯅꯨꯃꯤꯠ ꯅꯤꯅꯤꯒꯤ ꯈꯣꯡꯆꯠꯇ ꯏꯝꯐꯥꯜꯗ ꯂꯥꯛꯈꯤꯕ ꯋꯨꯃꯦꯟ ꯑꯦꯟ ꯆꯥꯏꯜ ꯗꯤꯕꯂꯞꯃꯦꯟꯠꯀꯤ ꯌꯨꯅꯤꯌꯟ ꯃꯤꯅꯤꯁꯇꯔ ꯃꯦꯅꯀꯥ ꯁꯟꯖꯌ ꯒꯥꯟꯙꯤꯅ ꯂꯝꯗꯝ ꯑꯁꯤꯒꯤ ꯅꯨꯄꯤꯁꯤꯡꯒ ꯍꯛꯊꯦꯡꯅꯅ ꯎꯅꯈ꯭ꯔꯦ꯫ ꯂꯨꯄꯥ 500 ꯑꯃꯁꯨꯡ 1000 ꯆꯠꯄꯤ ꯁꯤꯟꯗꯣꯛꯄ ꯑꯃꯗꯤ ꯑꯔꯤꯕꯁꯤꯡ ꯊꯝꯖꯤꯟꯕ ꯂꯥꯛꯅꯕ ꯃꯤꯌꯥꯝꯅ ꯁ꯭ꯇꯦꯠ ꯑꯁꯤꯒꯤ ꯕꯦꯡꯛꯁꯤꯡꯗ ꯉꯁꯤ ꯀ꯭ꯔꯤꯛ ꯀ꯭ꯔꯤꯛ ꯏꯟꯅꯈ꯭ꯔꯦ꯫ ꯑꯃꯁꯨꯡ ꯑꯄꯨꯟꯕ ꯂꯨꯄꯥ ꯀꯣꯇꯤ 8 ꯂꯣꯝꯒꯤ ꯂꯨꯄꯥ 100 ꯆꯠꯄꯤ ꯑꯃꯁꯨꯡ ꯂꯨꯄꯥ ꯀꯣꯇꯤ 100 ꯔꯣꯝꯒꯤ ꯑꯅꯧꯕ ꯂꯨꯄꯥ 2000 ꯆꯠꯄꯤ ꯃꯅꯤꯄꯨꯔꯗ ꯍꯌꯦꯡ ꯅꯨꯡꯊꯤꯜ ꯌꯧꯔꯛꯂꯒꯅꯤ ꯍꯥꯏꯅ ꯆꯤꯐ ꯁꯦꯀ꯭ꯔꯦꯇꯔꯤ ꯑꯣ ꯅꯕꯀꯤꯁꯣꯔꯅ ꯐꯣꯡꯗꯣꯛꯈ꯭ꯔꯦ꯫